ꯍꯦꯂꯤ ꯃꯩꯁꯅꯥꯝꯅ ꯃꯌꯥꯝꯕꯨ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤ ꯃꯤꯌꯥꯝꯒꯤꯗꯃꯛ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡ ꯅꯤꯡꯊꯧꯅ ꯍꯦꯟꯕ꯭ꯔꯥ ꯅꯨꯡꯁꯤꯕꯅ ꯋꯥꯠꯄ꯭ꯔꯥ? ꯋꯥꯔꯤ ꯑꯁꯤꯕꯨ ꯏꯕꯤꯔꯛꯄ ꯆꯦꯡ ꯃꯩꯇꯩ꯫ ꯊꯥꯏꯅ ꯃꯇꯝ ꯑꯃꯗ ꯌꯥꯝꯅ ꯃꯊꯧꯅꯥ ꯃꯔꯤꯡꯖꯦꯜ ꯂꯩꯕ ꯅꯤꯡꯊꯧ ꯑꯃ ꯂꯩꯔꯝꯃꯤ꯫ ꯃꯥꯒꯤ ꯅꯨꯄꯤ ꯑꯍꯨꯝ ꯁꯨꯏ꯫ ꯅꯨꯄꯤ ꯑꯍꯨꯝꯗꯨ ꯑꯃꯠꯇ ꯅꯨꯡꯁꯤꯅꯔꯝꯗꯦ, ꯑꯗꯨꯕꯨ ꯅꯤꯡꯊꯧꯒꯤ ꯃꯃꯥꯡꯗꯗꯤ ꯌꯥꯝꯅ ꯅꯨꯡꯁꯤꯅꯕ ꯁꯥꯗꯨꯅ ꯑꯗꯨꯝ ꯂꯩꯅꯩ꯫ नुपी अहलगी मचा नुपा अमा खक्ता पोई। नुपी याइमगिना नुपा अमा नुपी अमा अदुगा अहुम सुबीगिना नुपा ngakta अनीनी। नुपी अहलगी मचा नुपा असिगी ममिंगना पाथौ कौवे। पाथौ मपागुमना मथौना मरिंगजेल यामना लैबा मधु खक्ता नत्तना अरानबा तौबा यादबा हाइबदो ओइरम्मे। अदुगा मनाव नुपा अहुम मदुदी यामना फत्तबा लमहेनबा ओइबना पाथौना हेक फुदुना वारई। पाथौगी मतौ अदुदा मपा निंथौना पेंजदुना पाथौबु यामना लुना तौजरम्मी। अदुना ममा अतोंबी अनी अदुगी मचाखैना पाथौबु यामना कलक्पा येंसिनबिबा साउनिंगबा हाइबदु तौरम्मी। चही खरगी मतुंगदा मपा निंथौ अनाबा अमदगी यामना कन्ना नारदुना लेरम्मी। मनाव नुपा याइमना इपागी हंदगी लायोंगसिदी पाक हेक्ता हौगटपा ngamगदबा लायोंग नते। अदुना पाबगी निंथौ खुबमसे सोइदना इयाम्बा पाथौदा पीरगे हाइरक्लनी। यारोय निंथौदी अइना ओइगदबनी। करिगुंबा इयाम्बना निंथौ ओइख्रबदी कोनुंग असिदा खक्ता नतना लेपाक असिदा अइना कुसी तौबा यादना मिनाइगुमना लैगदौरिबनी। अदुनादी अइ हौजिक कैदौसिगे इपा निंथौना हौगट कांखटपा ngamjingaiसिदा इयाम्बसी मी खरा नेक्लगा हातोहनख्रगे। मथंगदना इपा निंथौ इमा अहलदी मसा मथंता वखल लैना नादुना अदुम सिजख्रनी। इमागी याइमा नंगबो अदुदा करी खलिबनोने? नपा निंथौगी मनाक्ता चंद्रबो नंगबो? खरा चंगुनी हे नपा निंथौना नुसिनबा नत्रबदी नपागी महुतसे सोइदना नयाम्बा पाथौदा सिनख्रनीने नंगबो। यारोइदा इमा निंथौदी अइना ओइगदबनी इयाम्बा पाथौना नते। इमाना इपा निंथौबु थेमदुना इयाम्बा पाथौगी मरमदा फत्तबा वा कया हाइदुना पाबगी वखल थुगाइबियो। अइ सोमदा इयाम्बा पाथौबु कैदौसिगे हाइदुना कैदौरगा मांहनसिगे हाइदना लंबी सिलगे। ममा अइगा इचागसे कयादा वखल मानरिबनो? अदुगने नचनुपीदुदी खंगलाहलुनुको नपागी कोक चंगबनी नचनुपीदो। होइमा याइमा अइ अमुक नपागी मनाक्ता लैरुरगे इचाना फनी खनबदो तौरो। अदुबुने नयाम्बा पाथौदो नपा निंथौदगी हेना मकोक लैबनी चेक्सनजौको अमुक ओना तैनरदी इमादी मांगजरेहे। अइगी इमासिना अहानबददी मचाइबु थौना हापिरमलगा अरोइबदना किहल्लमलगा चख्रेने। अइगी इमासिबु अफबी इमादी नतेने। इमा फत्तबगी मचा आइसु फत्रबनीने। सोमदसो नुपी अतोंबीना मचा नुपा अहल अदो निंथौ ओइहनिंगबगी मचा अनीदा फत्तबा लौसिंग ताकपा हौरमी। इमाना हाइसे मुन्ना ताउ। हंदकी नपागी अनाबसे फगदबा मानद्रे। अदुना इकुई कुइदना नपागी निंथौ खुबमसे नयाम्बा अहलदा सोइदना हापख्रगनी। ग्यान ताइको इमाना हाइसे। मचा नुपा अनी अदुना इमाना हनिंगलिबा वादो ससत हायुबा। इमाना वरी लोइरकपदा इयाम्बना निंथौ ओइ लेरमनी। ओ निंथौसे इचा अनीना ओइदबा यादे हाइबा ग्यान तारेको। मचा नुपा अहल अदुना अदुगिदी इमा नचा अनीना ngसाइना वा खनबा लोइख्रबनी। करी खनरिबा? इमा हौजिक ओइरिबा फिबमसिदा तयाइना निंथौ ओइदबा यादे हाइदुना इमा याइगा वा खनबा पोरम यारपा लोइना लोइरमलगनी। कईगिनोदा फत्तबसे मोय ममा मचाना हेनबनीना। कईनोने इचा अनीना हाइनिंगलिबा वादुबा ससत हायुने नपासिबना हालनीने हे। इमा इयाम्बा पाथौसे तयाइगा इमा याइगना निंथौदी सुंगोय हलरोय। अदुना हातपा हातबा ngamba ngamdaba tayai madi tauradabani। mabaniगी मनुंगदा अमाबु सिरबदी नचा आइखोय अनीगिदी यामना लाइरेनी इमा। हौजिक आइखोय अनीना ngaइरिसे मोय अनी हातोकनबसिनी। इचा अनीसे कोकती फजना लैबजानी ममा आइ लौदना। हौजिकती इमाना नचा अनीगी मरमदा अफबा वा ngakta हाइजिलगा इपा निंथौगी वखलसे थुगाइगदबनी।
Nama bab tare. Ima napagi manakta chalugi. Adugane wa amana nayamba anina noi anina tawge khaliba thabak sing ado khangkhrabadi nabani di adum sire. Adunane haina singna wakhal tare ko chale nama chale. Kaino aikhoi masina aroibada mukhi halamisina kibu gi saleda. Chayol amagi matungda mama yaina pathau gi manakta changlaktuna. Pathau nangbu kaida lege ni he. Imaya kaidorage. Ipa pakhana changai dubo. Ipa ningthau kaidau hore haino imaya. Kaisu tawdini pathau nangbu pakhakanu ne. Imana chelakpadi napa layeng liba panji duna ne chingda chatuna sigi hidak mana kharase heklu chu haire ine. Nanaw yai mado thagi haibu madi thiba hairu. Seran turana mu purak labadi napa ningthau semu. Yari imaya. Ai bab tajare. Ai chalaga helurage. Yam thuna chaluko nangi khongloi lami khara supuko. Haima. Pathau. Mathanda chakre ne he. Masibu karida singlibano. Mina singi haidana pathau di singi na hainari basibo. Mana chatawriba chingkhong aduda mahabu lanbinaba mi singna ngaiduna leire haibasi mahadi khangjaba pot nateni. Karigumba hidak mana sing asi hektuna puraklagana ining thause sidoriba. Adu oirabadi mapa hatba machani haiduna lebak asidagi tantokhiba yare. Adu oiradi ichanupa yaibana lebak asigi ningthau adum oire. Pathau na sagol tongduna lakliba chingkhong adudani. Yaimana pathau bo hatnanaba khunek tawduna leiriba phattaba mising aduna khulai matik chana paiduna ngaiduna leiramlibadu phattaba mising aduna lai Rajkumar pathau lai madi lanmiga amata puraktene. Lanmi yauroktrabanina yam laina pathause hatpa yaranibo. Yoshilakle mina senguko haturiba mise Rajkumar pathawni haibase kaugunu ko noi. Noi manga amana pathawni hek yaurokpaga lerungden khapsilo. Noi manga amana tadu langsilo. Aduga noi manga amana thang paiduna landa salo. Masida pathau sidrabadi noi oina sirabani. Mase noi kaugunu. Kaino haisiba pathau bu lairo. Aduga nangna kaidawdoiba. Aina lapna yengdoini. Maramdi pathause noine hek hatpada Rajkumar yaimada pau pinanaba sem sadoribani. Yare he pathaudi yoksilaga leirami lirung tendo thuna kapsilone pathauda. Pathauna chingkhong hek yaubaga hanadagi lumduna leiriba phattaba mi sing aduna pathauda landaraklami. Adubu landasu khusu khulaidasu haisingdaba pathaubu phattaba mi sing aduna hatpagi mahutta pathauna moi oina loina hatlami. Aduga hidak sing adu hektuna konungda mo hankhirami. Aina purakpa moi 15 si loina sirabako. Moi si aina haisingi maringjel khai haiduna purakpani. Mikup amada loina heksida. Karigumba aisu lapna lolamdrabadi moi singsigi marakta aisu siraga leiramgani ko. Rajkumar yaimada pawase thuna pihaudaba yadabani. Hojikki mi sing adubu kanagi khune goiribasano. Aduga aibu moina karigi hatningliba. Aigi yeknabadi leibak asida kanasu leite. Aduga karigi aibu hatnanabu hotnariba. Phai ipa ningthause naba khara phakisano. Aduga kanana ai hatnaba thauranglibano haibado ai thigatlagi. Yaimana ima iyamba pathaudi kaisu tawduna hale. Nangna haidubu asengbana ne yaima. Asengbana ima. Aina nekpa misingdubu iyamba pathauna loina hadamlaba jalo. Aina haidro pathause irai laina laurunona. Madi pangalna maithiba piba hatpa hekta ngamloi. Aduna ne lawsingna hatkadaba. Matau karamna no ima. Yengde yengu ichasidi nama tawrake. Pathauna chingdagi heklakpa hidak singdo mapaningthaugi manakta puraklami. Aduga panjida pirami. Panjidudi hana mama yaiga manau yaimagagi oirami. Aduna pathauna purakpa hidak mana sing adu panjina kupna takhaiduna ningthauda pithaklami. Madu thaklubadagi ningthau hena waba sonthaba tawraklami. Ningthau wakhal taraklami ma hinglaroi haibasi. Aduna pathaubu mapa ningthauna yamna thuna magi manakta kaurami. Panjina iningthause aroiba mikup yori
ꯑꯗꯨꯅ ꯑꯔꯣꯏꯕ ꯋꯥꯍꯩ ꯈꯔ ꯍꯥꯏꯔꯝꯅꯕ ꯔꯥꯖꯀꯨꯃꯥꯔ ꯄꯥꯊꯧ ꯀꯧꯔꯤꯕꯅꯤ ꯀꯔꯤꯒꯨꯝꯕ ꯄꯥꯊꯧ ꯂꯥꯛꯂꯕꯗꯤ ꯃꯄꯥꯒꯤ ꯅꯤꯡꯊꯧ ꯈꯨꯕꯝ ꯑꯁꯦ ꯁꯣꯏꯗꯅ ꯃꯆꯥꯅꯨꯄꯥ ꯑꯍꯜ ꯄꯥꯊꯧꯗ ꯄꯤꯈ꯭ꯔꯅꯤ ꯀꯝꯗꯧꯁꯤꯒꯦ ꯄꯥꯊꯧꯒꯤ ꯃꯍꯨꯠꯇ ꯌꯥꯏꯃ ꯑꯣꯏꯅ ꯀꯧꯍꯟꯕꯅ ꯐꯩ ꯏꯃꯥ ꯃꯍꯥꯔꯥꯅꯤ ꯏꯅꯤꯡꯊꯧꯅ ꯌꯥꯏꯃꯕꯨ ꯀꯧꯔꯤꯅꯦ ꯈꯔ ꯊꯨꯅ ꯌꯥꯏꯃꯕꯨ ꯀꯧꯕꯤꯔꯣ ꯅꯤꯡꯊꯧꯅ ꯄꯥꯟꯖꯤ ꯌꯥꯏꯃ ꯅꯠꯇꯦꯅꯦ ꯏꯆꯥ ꯑꯍꯜ ꯄꯥꯊꯧꯅꯤꯅꯦ ꯑꯩꯅ ꯀꯧꯔꯤꯕꯁꯦ ꯇꯞꯅ ꯉꯥꯡꯕꯤꯌꯨ ꯏꯅꯤꯡꯊꯧ ꯃꯍꯥꯔꯥꯅꯤ ꯑꯍꯨꯝꯃꯛꯁꯨ ꯃꯆꯥ ꯑꯇꯩꯁꯨ ꯂꯣꯏꯅ ꯃꯄꯥ ꯅꯤꯡꯊꯧꯒꯤ ꯃꯅꯥꯛꯇ ꯆꯦꯜꯂꯛꯂꯝꯃꯤ ꯑꯗꯨꯕꯨ ꯄꯥꯊꯧꯗꯤ ꯃꯃꯥ ꯌꯥꯏꯅ ꯂꯥꯞꯅ ꯄꯥꯈꯣꯟ ꯊꯥꯗꯣꯛꯂꯝꯕꯅ ꯃꯄꯥꯒꯤ ꯃꯅꯥꯛꯇ ꯂꯥꯛꯄꯗ ꯈꯔ ꯊꯦꯡꯂꯝꯃꯤ ꯌꯥꯏꯃꯅ ꯑꯩ ꯂꯥꯛꯑꯦ ꯄꯥꯕ ꯀꯔꯤ ꯇꯥꯛꯄꯤꯒꯗꯕꯅꯣ ꯅꯆꯥ ꯌꯥꯏꯃꯗ ꯇꯥꯛꯄꯤꯌꯨꯗꯣ ꯅꯄꯥꯒꯤ ꯑꯔꯣꯏꯕ ꯃꯤꯀꯨꯞ ꯌꯧꯔꯛꯂꯦ ꯌꯥꯏꯃ ꯅꯌꯥꯝꯕ ꯄꯥꯊꯧ ꯅꯄꯥꯒꯤ ꯃꯅꯥꯛꯇ ꯌꯥꯝꯅ ꯊꯨꯅ ꯑꯃꯨꯛꯇ ꯀꯧꯔꯛꯎ ꯅꯨꯄꯤ ꯌꯥꯏꯃꯅ ꯑꯣ ꯅꯆꯥꯅꯨꯄꯥ ꯑꯍꯜꯗꯣ ꯉꯁꯥꯏꯗꯒꯤ ꯊꯤꯕ ꯈꯪꯗꯤꯌꯦ ꯍꯧꯖꯤꯛꯁꯨ ꯊꯤꯔꯤ ꯃꯄꯥꯅ ꯑꯁꯨꯛꯀꯟꯅ ꯅꯥꯔꯕ ꯐꯥꯎꯕ ꯀꯔꯥꯏꯗꯅꯣ ꯆꯠꯂꯤꯕꯕꯣ ꯅꯨꯄꯤ ꯑꯍꯜꯅ ꯀꯔꯤꯅꯣ ꯏꯅꯥꯎ ꯌꯥꯏꯃꯅ ꯍꯥꯏꯔꯤꯕ ꯋꯥꯗꯨꯕꯣ ꯑꯩꯒꯤ ꯏꯆꯥ ꯄꯥꯊꯧꯗꯤ ꯅꯪꯅ ꯄꯥꯈꯣꯟ ꯊꯥꯈꯤꯕꯗꯥꯏꯅꯦ ꯏꯆꯦ ꯑꯗꯨꯃꯥꯏꯅꯒ ꯑꯣꯏꯗꯕ ꯋꯥꯗꯣ ꯑꯩꯉꯣꯟꯗꯒ ꯍꯥꯏꯖꯤꯟꯕꯤꯔꯛꯀꯅꯨ ꯅꯆꯥꯅꯨꯄꯥꯅ ꯀꯣꯏꯆꯠ ꯆꯠꯇꯨꯅ ꯂꯥꯡꯗꯨꯅ ꯂꯩꯍꯜꯂꯒ ꯀꯔꯤꯅꯣ ꯏꯆꯦ ꯑꯅꯤꯅ ꯑꯃꯨꯛ ꯈꯟꯅꯔꯛꯏꯗꯨꯕꯣ ꯏꯅꯤꯡꯊꯧꯅ ꯑꯁꯨꯛꯀꯟꯅ ꯅꯥꯔꯤꯕꯁꯤꯗ ꯈꯟꯅꯒꯦ ꯍꯥꯏꯔꯗꯤꯅꯦ ꯃꯄꯥꯟꯗ ꯑꯣꯏꯅ ꯈꯠꯅꯕꯤꯔꯨꯔꯣ ꯀꯩꯗꯧꯕꯒꯦ ꯏꯕꯨꯡꯉꯣ ꯅꯄꯥꯒꯤ ꯃꯈꯣꯡꯗꯣ ꯑꯃꯨꯛꯇ ꯄꯥꯏꯕꯤꯌꯨꯅꯦꯍꯦ ꯅꯣꯏꯕꯣ ꯏꯆꯥ ꯄꯥꯊꯧꯗꯣ ꯑꯃꯨꯛꯇ ꯀꯧꯔꯛꯎꯅꯦꯍꯦ ꯑꯩ ꯅꯪꯂꯔꯣꯏ ꯑꯩꯒꯤ ꯑꯔꯣꯏꯕ ꯃꯤꯀꯨꯞ ꯌꯧꯔꯦ ꯌꯥꯏꯃ ꯏꯄꯥ ꯋꯥ ꯍꯥꯏꯒꯦ ꯄꯥꯟꯖꯤ ꯅꯪꯁꯨ ꯃꯨꯟꯅ ꯇꯥꯎ ꯅꯨꯄꯤ ꯅꯣꯏꯁꯨ ꯇꯥꯎ ꯑꯩꯅ ꯀꯔꯤꯒꯨꯝꯕ ꯐꯠꯇ ꯅꯨꯡꯗ ꯊꯣꯛꯂꯕꯗꯤ ꯑꯩꯒꯤ ꯅꯤꯡꯊꯧ ꯈꯨꯕꯝ ꯑꯁꯦ ꯅꯌꯥꯝꯕ ꯑꯍꯜ ꯄꯥꯊꯧꯗ ꯑꯩ ꯚꯥꯞ ꯇꯥꯔꯦ ꯄꯥꯕ ꯏꯄꯥ ꯅꯤꯡꯊꯧꯅ ꯑꯁꯨꯛꯀꯟꯅ ꯅꯥꯔꯒ ꯏꯌꯥꯝꯕꯅ ꯀꯣꯏꯆꯠ ꯆꯠꯇꯨꯅ ꯂꯥꯡꯗꯨꯅ ꯂꯩꯕ ꯃꯥꯕꯨ ꯏꯄꯥꯅ ꯁꯥꯎꯗꯅ ꯀꯅꯥꯗ ꯁꯥꯎꯒꯅꯤ ꯌꯥꯏꯃ ꯏꯄꯥꯅ ꯍꯥꯏꯅꯤꯡꯂꯤꯕ ꯋꯥꯗꯤ ꯑꯗꯨ ꯅꯠꯇꯦꯅꯦꯍꯦ ꯑꯩꯒꯤ ꯃꯇꯝ ꯂꯣꯏꯔꯦ ꯑꯗꯨꯅ ꯑꯩꯒꯤ ꯅꯤꯡꯊꯧ ꯈꯨꯕꯝ ꯑꯁꯦ ꯅꯌꯥꯝꯕꯗ ꯄꯥꯕꯁꯦ ꯀꯣꯟꯁꯤꯜꯂꯒ ꯃꯆꯤꯟ ꯑꯁꯤ ꯃꯦꯟꯁꯤꯜꯂꯒꯦ ꯌꯥꯏꯃ ꯀꯔꯤ ꯍꯥꯏꯕ ꯄꯥꯕ ꯑꯩꯅ ꯏꯄꯥꯒꯤ ꯃꯍꯨꯠ ꯁꯤꯟꯗꯨꯅ ꯅꯤꯡꯊꯧ ꯑꯣꯏꯔꯣ ꯍꯥꯏꯕ ꯏꯅꯤꯡꯊꯧ ꯀꯩꯅꯣꯝ ꯇꯧꯈ꯭ꯔꯦ ꯌꯥꯏꯃꯗ ꯅꯤꯡꯊꯧ ꯑꯣꯏꯌꯣ ꯍꯥꯏꯔꯝꯃꯒ ꯏꯅꯤꯡꯊꯧꯁꯦ ꯀꯩꯅꯣꯝ ꯇꯧꯈ꯭ꯔꯦ ꯀꯔꯤ ꯍꯥꯏꯕ ꯏꯆꯥ ꯌꯥꯏꯃꯗ ꯅꯤꯡꯊꯧ ꯈꯨꯕꯝ ꯁꯤꯟꯅꯔꯝꯂꯒ ꯏꯅꯤꯡꯊꯧꯅ ꯀꯗꯥꯏꯗ ꯆꯠꯀꯗꯣꯏꯅꯣ ꯑꯩꯈꯣꯏꯗꯤ ꯇꯥꯍꯧꯗꯦꯗ ꯌꯥꯏꯃꯗ ꯅꯤꯡꯊꯧ ꯑꯣꯏꯌꯣ ꯍꯥꯏꯔꯝꯃꯦ ꯍꯥꯏꯕꯗꯣ ꯏꯅꯤꯡꯊꯧ ꯀꯔꯤꯒꯤ ꯑꯩꯈꯣꯏꯕꯨ ꯊꯥꯗꯣꯛꯂꯝꯂꯒ ꯆꯠꯂꯤꯕꯅꯣ ꯏꯅꯤꯡꯊꯧ ꯂꯩꯇ꯭ꯔꯕꯗꯤ ꯂꯩꯕꯥꯛ ꯑꯁꯦ ꯀꯥꯡꯈꯣꯡ ꯆꯥꯏꯔꯅꯤꯌꯦ ꯏꯅꯤꯡꯊꯧ ꯌꯥꯏꯃꯅ ꯏꯃꯥꯍꯜ ꯀꯔꯤꯒꯤ ꯀꯥꯡꯈꯣꯡ ꯆꯥꯏꯒꯗꯧꯔꯤꯕꯅꯣ ꯏꯄꯥ ꯅꯤꯡꯊꯧꯅ ꯑꯁꯨꯛ ꯊꯥꯖꯅ ꯅꯆꯥ ꯌꯥꯏꯃꯗ ꯅꯤꯡꯊꯧ ꯈꯨꯕꯝ ꯁꯤꯟꯅꯔꯝꯂꯒꯕꯣ ꯄꯥꯟꯖꯤ ꯑꯗꯨꯅ ꯏꯅꯤꯡꯊꯧꯅ ꯏꯊꯥ ꯊꯥꯖꯗꯅ ꯊꯋꯥꯏ ꯊꯥꯔꯤꯕ ꯑꯁꯤꯗꯤ ꯄꯥꯊꯧꯅ ꯄꯨꯔꯛꯄ ꯍꯨ ꯆꯦꯟꯕ ꯍꯤꯗꯥꯛ ꯑꯁꯤꯅꯤꯗꯅ ꯄꯥꯊꯧꯅ ꯃꯄꯥ ꯅꯤꯡꯊꯧ ꯍꯥꯠꯂꯦ ꯄꯥꯊꯧꯅ ꯃꯄꯥ ꯅꯤꯡꯊꯧ ꯍꯥꯠꯂꯦ ꯅꯨꯄꯤ ꯑꯍꯜ ꯑꯗꯨꯅ ꯄꯥꯟꯖꯤ ꯀꯔꯤꯅꯣ ꯏꯆꯥꯅ ꯃꯄꯥ ꯍꯥꯠꯂꯦ ꯍꯥꯏꯗꯨꯅ ꯆꯦꯟꯈ꯭ꯔꯤꯁꯤꯕꯣ ꯃꯤꯌꯥꯝ ꯄꯨꯝꯕꯅ ꯇꯥꯈ꯭ꯔꯕꯗꯤ ꯃꯄꯥ ꯃꯆꯥꯒꯤ ꯃꯔꯤꯁꯦ ꯐꯠꯇꯅ ꯈꯟꯅꯈ꯭ꯔꯅꯤꯅꯦ ꯄꯥꯟꯖꯤ ꯑꯃꯨꯛꯇ ꯉꯥꯏꯈꯨꯑꯣ ꯀꯔꯤ ꯍꯥꯏꯕ ꯏꯄꯥ ꯅꯤꯡꯊꯧꯅ ꯁꯤꯔꯤꯕꯁꯤ ꯏꯌꯥꯝꯕꯅ ꯍꯨ ꯆꯦꯟꯕ ꯍꯤꯗꯥꯛ ꯄꯨꯔꯛꯇꯨꯅ ꯄꯤꯊꯛꯄꯗꯒꯤꯅꯤ ꯍꯥꯏꯕ ꯏꯌꯥ ꯀꯅꯥ ꯂꯩ ꯂꯥꯟꯃꯤꯁꯥ ꯃꯔꯥꯜ ꯂꯩꯕ ꯏꯌꯥꯝꯕ ꯄꯥꯊꯧ ꯑꯗꯣ ꯐꯥꯔꯒ ꯄꯨꯔꯛꯎ ꯃꯅꯥꯎꯅꯨꯄꯥ ꯑꯅꯤ ꯑꯗꯨꯅ ꯏꯌꯥꯝꯕ ꯄꯥꯊꯧꯁꯤ ꯇꯌꯥꯏꯒꯤ ꯐꯠꯇꯕ ꯂꯥꯡꯗ ꯊꯨꯔꯕꯀꯣ ꯉꯥꯏꯍꯥꯛ ꯂꯩꯔꯒ ꯀꯣꯅꯨꯡꯗꯨ ꯌꯥꯌꯥ ꯂꯥꯡꯅꯈ꯭ꯔꯦ ꯄꯥꯊꯧꯅ ꯃꯄꯥ ꯅꯤꯡꯊꯧꯕꯨ ꯍꯨ ꯄꯤꯖꯔꯒ ꯍꯥꯠꯂꯦ ꯄꯥꯊꯧꯅ ꯅꯤꯡꯊꯧ ꯈꯨꯕꯝ ꯄꯥꯝꯕꯗꯒꯤ ꯍꯥꯏꯗꯨꯅ ꯄꯥꯟꯖꯤ ꯑꯗꯨꯅ ꯃꯤ ꯈꯨꯗꯤꯡꯒꯤ ꯂꯥꯎꯗꯨꯅ ꯍꯥꯏꯕꯗꯒꯤ ꯏꯀꯨꯏ ꯀꯨꯏꯗꯅ ꯑꯃꯨꯛ ꯂꯩꯕꯥꯛ ꯁꯤꯟꯕ ꯊꯨꯡꯈ꯭ꯔꯦ ꯑꯗꯨꯒ ꯄꯥꯟꯖꯤ ꯑꯗꯨ ꯃꯃꯥ ꯌꯥꯏꯒ ꯌꯥꯏꯃꯒꯅ ꯑꯔꯥꯞꯄ ꯃꯐꯝꯗ ꯂꯩꯕꯥꯛ ꯑꯁꯤꯒꯤ ꯃꯇꯥꯏꯒꯤ ꯈꯨꯜ ꯑꯃꯗ ꯂꯣꯠꯇꯨꯅ ꯂꯩꯔꯨꯅꯕ ꯌꯥꯝꯂꯕ ꯁꯅꯥ ꯄꯤꯗꯨꯅ ꯆꯦꯜꯍꯟꯈ꯭ꯔꯦ ꯄꯥꯊꯧꯁꯨ ꯂꯝꯕꯤꯗ ꯄꯥꯎ ꯑꯁꯤ ꯇꯥꯕꯗꯒꯤ ꯀꯣꯅꯨꯡ ꯇꯝꯅ ꯁꯒꯣꯜ ꯇꯣꯡꯗꯨꯅ ꯂꯥꯛꯂꯝꯃꯤ ꯑꯩꯕꯨ ꯃꯪꯂ ꯇꯥꯏꯕꯪꯂꯅꯦ ꯇꯥꯔꯤꯕ ꯄꯥꯎꯁꯤꯕ ꯑꯩꯅ ꯏꯄꯥꯒꯤ ꯍꯤꯗꯥꯛ ꯃꯅꯥ ꯍꯦꯛꯇꯨꯅ ꯄꯨꯔꯛꯄꯗꯨꯗꯤ ꯏꯃꯥ ꯌꯥꯏꯒ ꯄꯥꯟꯖꯤꯒꯅ ꯍꯥꯏꯕꯒꯤ ꯃꯇꯨꯡ ꯏꯟꯅ ꯍꯦꯛꯂꯨꯕꯅꯤ ꯑꯗꯨꯒ ꯑꯩꯅ ꯑꯩꯒꯤ ꯅꯨꯡꯁꯤꯔꯕ ꯏꯄꯥꯕꯨ ꯍꯨ ꯄꯤꯖꯗꯨꯅ ꯍꯥꯠꯂꯦ ꯍꯥꯏꯔꯤꯕꯁꯤꯕꯣ ꯏꯃꯥ ꯌꯥꯏꯒ ꯏꯅꯥꯎ ꯌꯥꯏꯃꯒꯅ ꯁꯤꯟꯕ ꯈꯨꯖꯤꯟ ꯊꯧꯔꯥꯡ ꯑꯣꯏꯔꯤꯕ ꯖꯥꯠꯂꯥ ꯑꯣ ꯀꯣꯅꯨꯡꯁꯤꯗ ꯑꯩꯕꯨ ꯐꯥꯅꯅꯕ ꯂꯥꯟꯃꯤꯁꯤꯡ ꯑꯁꯤ ꯉꯥꯏꯗꯨꯅ ꯂꯩꯔꯕ ꯑꯣꯏꯔꯦ
ꯂꯥꯟꯃꯤ ꯃꯀꯣꯛ ꯑꯗꯨꯅ ꯄꯥꯊꯧꯁꯦ ꯆꯦꯜꯍꯟꯈꯤꯕ ꯌꯥꯔꯣꯏꯀꯣ ꯏꯅꯤꯡꯊꯧꯒꯤ ꯌꯥꯊꯪꯅꯤ ꯑꯩꯒꯤ ꯂꯝꯕꯤ ꯊꯠꯀꯅꯨ ꯂꯥꯟꯃꯤꯁꯥ ꯑꯩꯒꯤ ꯏꯄꯥ ꯍꯥꯠꯄ ꯃꯤ ꯑꯃꯗ ꯑꯩꯅ ꯂꯦꯝꯅ ꯊꯥꯔꯣꯏ ꯍꯟꯗꯣꯛꯎꯅꯦ ꯅꯣꯏꯕꯣ ꯀꯔꯤꯅꯣ ꯑꯩꯈꯣꯏꯅ ꯇꯧꯗꯣꯏꯁꯤꯕꯣ ꯍꯟꯗꯣꯛꯇ꯭ꯔꯦ ꯔꯥꯖꯀꯨꯃꯥꯔ ꯄꯥꯊꯧꯅ ꯑꯩꯈꯣꯏ ꯑꯃꯨꯛ ꯍꯥꯠꯀꯦ ꯍꯥꯏꯔꯛꯀꯅꯤ ꯍꯟꯗꯣꯛꯏ ꯏꯅꯤꯡꯊꯧ ꯌꯥꯏꯃꯅ ꯍꯥꯠꯀꯦ ꯍꯥꯏꯅꯤ ꯑꯩꯈꯣꯏꯁꯦ ꯀꯥꯂꯦꯐꯨ ꯀꯥꯟꯗ꯭ꯔꯦꯐꯨꯅꯤꯅꯦ ꯂꯥꯟꯃꯤ ꯑꯃꯅ ꯏꯅꯤꯡꯊꯧꯗ ꯄꯥꯎ ꯄꯤꯔꯨꯒꯦ ꯑꯩ ꯅꯣꯏ ꯑꯩꯒꯤ ꯂꯝꯕꯤ ꯄꯤꯗ꯭ꯔꯕꯗꯤ ꯑꯩꯒꯤ ꯊꯥꯡꯁꯤ ꯁꯠꯂꯒꯦ ꯃꯃꯥ ꯌꯥꯏꯅ ꯂꯥꯟꯃꯤꯁꯥ ꯅꯣꯏꯕꯨ ꯃꯄꯥ ꯍꯥꯠꯄ ꯃꯔꯥ ꯂꯩꯕ ꯃꯤ ꯑꯁꯤ ꯍꯧꯖꯤꯛ ꯐꯥꯎꯕ ꯐꯥꯗ꯭ꯔꯤꯕ ꯀꯔꯤꯒꯤꯅꯣ ꯍꯥ ꯌꯥꯝ ꯊꯨꯅ ꯍꯧꯖꯤꯛꯃꯛ ꯐꯥꯎ ꯏꯃꯥ ꯌꯥꯏꯅ ꯍꯥꯏꯔꯤꯕ ꯋꯥꯗꯨꯕꯨ ꯀꯔꯤꯅꯣ ꯑꯩꯒꯤ ꯅꯨꯡꯁꯤꯈ꯭ꯔꯕ ꯏꯄꯥꯗꯨꯕꯨ ꯑꯩꯅ ꯃꯇꯧ ꯀꯔꯝꯅ ꯍꯥꯠꯀꯗꯧꯔꯤꯕꯅꯣ ꯏꯃꯥ ꯌꯥꯏ ꯑꯩ ꯐꯥꯕꯒꯤ ꯃꯍꯨꯠꯇ ꯄꯥꯟꯖꯤꯗꯣ ꯍꯥꯟꯅ ꯐꯥꯎ ꯑꯩ ꯋꯥ ꯍꯪꯒꯦ ꯄꯥꯟꯖꯤꯗꯣ ꯌꯥꯏꯃꯅ ꯅꯪꯅ ꯏꯄꯥꯒꯤ ꯅꯤꯡꯊꯧ ꯈꯨꯕꯝ ꯃꯨꯟꯕ ꯄꯥꯝꯕꯗꯒꯤ ꯑꯩꯒꯤ ꯏꯄꯥꯕꯨ ꯍꯨ ꯄꯤꯖꯔꯒ ꯍꯥꯠꯂꯝꯂꯒ ꯆꯦꯟꯈꯤꯕ ꯅꯠꯇ꯭ꯔꯣ ꯑꯗꯨꯒ ꯀꯔꯤꯒꯤ ꯑꯃꯨꯛ ꯂꯥꯟꯗꯕ ꯁꯥꯔꯒ ꯍꯜꯂꯛꯂꯤ ꯂꯥꯟꯃꯤꯁꯥ ꯅꯣꯏ ꯍꯧꯖꯤꯛ ꯐꯥꯎꯕ ꯃꯔꯥ ꯂꯩꯕ ꯃꯤ ꯑꯁꯤ ꯐꯥꯗ꯭ꯔꯤ ꯑꯣ ꯑꯩꯅ ꯈꯟꯕꯗꯨꯃꯛ ꯆꯨꯝꯂꯦꯗꯅ ꯐꯩ ꯐꯩ ꯌꯥꯏꯃ ꯅꯪ ꯅꯤꯡꯊꯧ ꯀꯌꯥꯝ ꯀꯨꯏꯅ ꯑꯣꯏꯒꯦ ꯍꯥꯏꯕꯗꯣ ꯌꯦꯡꯕ ꯇꯥꯔꯦꯗꯅ ꯂꯥꯟꯃꯤꯁꯤꯡ ꯑꯗꯨꯅ ꯄꯥꯊꯧꯕꯨ ꯐꯥꯅꯅꯕ ꯐꯅ ꯀꯟꯅ ꯍꯣꯠꯅꯔꯕꯁꯨ ꯄꯥꯊꯧꯕꯨ ꯐꯥꯕ ꯉꯝꯗꯅ ꯃꯐꯝ ꯑꯗꯨ ꯊꯥꯗꯣꯛꯇꯨꯅ ꯆꯦꯟꯈꯤꯔꯝꯃꯤ ꯅꯨꯃꯤꯠꯁꯤꯗꯒꯤ ꯄꯥꯊꯧꯕꯨ ꯌꯥꯏꯃꯅ ꯐꯥꯕ ꯉꯝꯕ ꯃꯥꯒꯤ ꯃꯐꯝ ꯇꯥꯛꯄ ꯉꯝꯕ ꯃꯤꯗ ꯆꯥꯎꯔꯕ ꯃꯅꯥ ꯃꯊꯨꯝ ꯁꯅꯥ ꯂꯨꯄꯥ ꯄꯤꯒꯅꯤ ꯍꯥꯏꯗꯨꯅ ꯂꯥꯎꯊꯣꯛꯂꯝꯃꯤ ꯑꯗꯨꯅ ꯃꯤꯑꯣꯏ ꯀꯌꯥꯗꯤ ꯄꯥꯊꯧ ꯐꯥꯅꯅꯕ ꯊꯤꯕ ꯍꯧꯔꯝꯃꯤ ꯑꯗꯨꯒ ꯄꯥꯊꯧꯒꯤ ꯃꯃꯥꯕꯨꯅ ꯐꯥꯔꯒ ꯀꯩꯁꯨꯝꯁꯪꯗ ꯊꯝꯖꯤꯟꯈꯤꯔꯝꯃꯤ ꯆꯌꯣꯜ ꯈꯔ ꯍꯧꯈ꯭ꯔꯦ ꯀꯣꯅꯨꯡꯗ ꯄꯥꯊꯧ ꯆꯪꯂꯛꯄ ꯉꯝꯗꯅꯕ ꯂꯥꯟꯃꯤ ꯃꯌꯥꯝ ꯑꯃ ꯌꯥꯏꯃꯅ ꯊꯝꯂꯝꯃꯤ ꯀꯗꯥꯏꯗꯅꯣ ꯑꯩꯅ ꯂꯥꯛꯂꯤꯕ ꯈꯨꯜꯁꯤꯕꯣ ꯏꯁꯤꯡꯁꯨ ꯈꯧꯔꯥꯡꯕꯅꯁꯨ ꯌꯥꯗ꯭ꯔꯦ ꯑꯥꯗ ꯃꯤꯑꯣꯏ ꯑꯅꯤꯗꯤ ꯎꯏꯁꯦ ꯃꯣꯏꯕꯨ ꯏꯁꯤꯡ ꯌꯥꯎꯔꯤꯕ ꯖꯥꯠꯂꯥ ꯂꯦꯝꯕꯤ ꯀꯧꯕꯤ ꯅꯨꯄꯤ ꯑꯃꯅ ꯏꯃꯥ ꯑꯥꯗ ꯑꯩꯈꯣꯏ ꯇꯝꯅ ꯂꯥꯛꯂꯤꯕ ꯅꯨꯄꯥꯁꯤꯕꯨ ꯀꯅꯥꯅꯣ ꯃꯁꯥꯁꯦ ꯌꯥꯝꯅ ꯋꯥꯅꯁꯨ ꯎꯏ ꯍꯣꯏꯅꯦ ꯀꯅꯥꯅꯣꯅꯦ ꯑꯣꯟꯊꯣꯛꯅꯁꯨ ꯋꯥꯅ ꯎꯏꯅꯦꯍꯦ ꯃꯥꯗꯤ ꯏꯃꯥ ꯏꯆꯥꯒꯤ ꯃꯅꯥꯛꯇꯅꯤꯅꯦꯍꯦ ꯂꯥꯛꯂꯤꯕꯁꯦ ꯑꯁꯤꯗꯤ ꯃꯤꯅꯧꯕꯨ ꯃꯥꯜꯂꯤꯗ ꯍꯣꯏ ꯏꯃꯥ ꯑꯁꯤꯗꯤ ꯑꯩꯈꯣꯏ ꯁ꯭ꯋꯥꯏꯈꯨꯜꯒꯤ ꯃꯤ ꯅꯠꯇꯤꯌꯦ ꯏꯁꯤꯡ ꯌꯥꯎꯕꯤꯕ꯭ꯔꯣ ꯌꯥꯎꯔꯗꯤ ꯈꯤꯇ ꯊꯛꯆꯒꯦ ꯏꯃꯥ ꯏꯁꯤꯡꯅꯦ ꯃꯥꯅ ꯍꯥꯏꯁꯤ ꯄꯤꯌꯣ ꯍꯥꯏꯁꯤ ꯀꯩꯅꯣ ꯏꯃꯥ ꯏꯁꯤꯡꯗꯣ ꯄꯤꯔꯛꯑꯣ ꯃꯥꯅ ꯊꯛꯈ꯭ꯔꯕꯗꯤ ꯅꯄꯥꯗꯤ ꯀꯔꯤ ꯊꯛꯀꯅꯤ ꯑꯁ ꯑꯩꯈꯣꯏ ꯃꯥꯁꯤꯗꯤ ꯀꯗꯥꯏꯅꯣ ꯄꯤꯔꯛꯑꯣ ꯃꯤꯁꯦ ꯁꯤꯒꯗꯧꯔꯦ ꯏꯁꯤꯡ ꯈꯧꯔꯥꯡꯕꯅ ꯏꯁꯤꯡ ꯁꯣꯝꯗ ꯂꯩꯖꯔꯦ ꯄꯥꯊꯧꯅ ꯏꯁꯤꯡ ꯑꯗꯨ ꯇꯥꯞ ꯂꯧꯗꯨꯅ ꯃꯨꯟꯗꯨꯅ ꯊꯛꯏ ꯏꯕꯨꯡ ꯇꯞꯅ ꯑꯗꯨꯝ ꯊꯛꯄꯤꯌꯨ ꯏꯁꯤꯡꯗꯣ ꯅꯪꯒꯤꯅꯦ ꯑꯩꯒꯤ ꯏꯄꯨꯔꯣꯏꯕꯒꯤ ꯄꯨꯔꯛꯄ ꯏꯁꯤꯡꯁꯦ ꯃꯁꯛ ꯈꯪꯗꯕ ꯅꯨꯄꯥ ꯑꯁꯤꯅ ꯀꯌꯥꯗ ꯍꯥꯎꯅ ꯊꯛꯂꯤꯕꯅꯣꯅꯦ ꯑꯣ ꯃꯥꯗꯤ ꯂꯣꯏꯅ ꯊꯛꯈ꯭ꯔꯦꯅꯦ ꯁꯤꯗꯤ ꯌꯥꯝ ꯅꯨꯡꯉꯥꯏꯖꯔꯦ ꯏꯆꯟꯒꯤ ꯏꯁꯤꯡꯁꯦ ꯌꯥꯝꯅꯁꯨ ꯍꯥꯎꯏ ꯑꯗꯨꯗꯤ ꯏꯕꯨꯡꯅ ꯈꯧꯔꯥꯡꯅ ꯊꯛꯄꯒꯤꯅꯦ ꯕꯦꯃꯥ ꯂꯥꯛꯑꯣꯅꯦ ꯅꯪꯕꯣ ꯅꯄꯥꯗꯣ ꯉꯥꯏꯗꯨꯅ ꯂꯩꯔꯝꯂꯅꯤ ꯉꯁꯥꯏ ꯑꯌꯨꯛꯇꯒꯤꯅꯤ ꯅꯄꯥꯅ ꯂꯧꯕꯨꯛꯇ ꯆꯠꯈ꯭ꯔꯤꯕꯁꯦ ꯏꯁꯤꯡꯁꯤꯅ ꯀꯗꯥꯏꯗꯒꯤ ꯑꯃꯨꯛ ꯁꯣꯛꯀꯅꯤ ꯇꯧꯔꯤꯁꯤꯗꯤ ꯑꯩꯈꯣꯏꯒꯤ ꯂꯧꯕꯨꯛ ꯃꯅꯥꯛꯇ ꯏꯐꯨꯠ ꯂꯩꯔꯤꯗꯨꯗꯤ ꯑꯗꯨꯗꯒꯤ ꯁꯣꯛꯂꯁꯦ ꯄꯥꯕꯒꯤꯗꯣ ꯍꯣꯏꯁꯦ ꯈꯔ ꯊꯨꯅ ꯂꯥꯛꯑꯣ ꯆꯥꯛꯁꯨ ꯂꯥꯝꯕꯅ ꯂꯣꯏꯔꯝꯂꯅꯤ ꯏꯃꯥꯁꯦ ꯃꯄꯨꯔꯣꯏꯕꯕꯨ ꯌꯥꯝꯅ ꯅꯨꯡꯁꯤꯖꯕ ꯃꯥꯜꯂꯤꯀꯣ ꯑꯗꯣ ꯉꯥꯏꯈꯣꯅꯦ ꯏꯃꯥ ꯆꯠꯂꯒꯦ ꯑꯝꯇ ꯍꯥꯏꯔꯝꯈꯤꯒꯦ ꯏꯕꯨꯡ ꯆꯠꯂꯨꯈꯤꯒꯦꯀꯣ ꯅꯪꯁꯨ ꯌꯨꯝ ꯀꯩ ꯄꯥꯜꯂꯛꯑꯀꯥꯟꯗ ꯈꯪꯂꯛꯀꯅꯤꯅꯦ ꯏꯕꯦꯝꯃ ꯄꯥꯊꯧꯅ ꯀꯌꯥꯗ ꯆꯝꯖꯔꯤꯕ ꯏꯆꯜꯅꯣ ꯃꯥꯒꯤ ꯊꯃꯣꯏꯁꯤꯗ ꯐꯠꯇꯕ ꯍꯥꯏꯕ ꯋꯥꯍꯩꯁꯦ ꯃꯆꯦꯠ ꯑꯃ ꯐꯥꯎꯕ ꯌꯥꯎꯔꯝꯒꯗꯧꯕ ꯃꯥꯟꯗꯦꯗꯀꯣ ꯋꯥꯕꯅꯁꯨ ꯌꯥꯗ꯭ꯔꯦ ꯑꯩꯒꯤ ꯁꯒꯣꯜ ꯑꯃꯨꯕꯤꯗꯣ ꯊꯥꯗꯣꯛꯂꯝꯗ꯭ꯔꯕꯁꯨ ꯐꯒꯗꯕꯅꯤ ꯃꯁꯤꯒꯤ ꯎꯁꯤꯒꯤ ꯃꯈꯣꯡꯗ ꯉꯥꯏꯍꯥꯛꯇ ꯄꯣꯊꯥꯈꯤꯒꯦ ꯄꯥꯊꯧꯗꯣ ꯑꯅꯛꯄ ꯎ ꯑꯃꯒꯤ ꯃꯈꯥꯗ ꯋꯥꯕꯒꯤ ꯄꯣꯊꯥꯔꯝꯃꯤ ꯄꯣꯊꯥꯅ ꯃꯤꯀꯨꯞ ꯑꯃ ꯇꯨꯝꯊꯔꯝꯃꯤ ꯂꯦꯝꯕꯤꯅ ꯏꯃꯥ ꯑꯩꯈꯣꯏ ꯄꯥꯕꯁꯤꯗꯤ ꯀꯃꯥꯏ ꯌꯨꯝꯗ ꯄꯨꯒꯅꯤ ꯃꯈꯣꯡꯁꯦ ꯌꯥꯝꯅ ꯊꯤꯅ ꯁꯣꯛꯑꯦ ꯍꯥꯏꯕ ꯁꯤꯕꯨ ꯀꯃꯥꯏꯅ ꯁꯣꯛꯏꯅꯣ ꯍꯥꯏꯕꯅꯤꯗ ꯂꯧꯕꯨꯛꯁꯦ ꯑꯁ ꯏ ꯉꯥꯛꯇ ꯉꯥꯏꯔꯦꯅꯦ ꯇꯧꯔꯤꯁꯦ ꯇꯥꯅꯤꯡꯗ꯭ꯔꯦꯅꯦꯍꯦ ꯃꯃꯥ ꯅꯪꯁꯨ ꯅꯥꯕꯅꯦ ꯑꯣ ꯑꯗꯨꯕꯨ ꯀꯃꯥꯏꯅ ꯁꯣꯛꯏꯅꯣ ꯍꯥꯏꯕꯅꯤꯗ ꯂꯧꯔꯤ ꯍꯥꯏꯕꯗ ꯁꯣꯛꯄꯅꯦ ꯍꯥꯏꯗꯅ ꯉꯁꯥꯏꯅ ꯍꯥꯏꯔꯕ ꯅꯠꯇ꯭ꯔꯅꯦ ꯃꯃꯥ ꯁꯤꯕꯨ ꯑꯩꯅ ꯊꯑꯣꯏꯒꯤ ꯊꯥꯡꯖꯧꯁꯤꯅ ꯌꯥꯟꯁꯤꯟꯕ ꯑꯣꯏꯅ ꯃꯥꯜꯂꯨꯔꯕ꯭ꯔꯅꯦ ꯅꯪꯕꯣ ꯏꯆꯥꯅꯨꯄꯤ ꯅꯥꯏꯅꯦꯍꯦ ꯇꯞꯅ ꯇꯧꯅꯦ ꯅꯪꯁꯨ ꯐꯤꯁꯦ ꯌꯦꯠꯁꯤꯟꯗ꯭ꯔꯕꯗꯤ ꯏꯁꯦ ꯈꯥꯔꯣꯏꯌꯦ ꯄꯥꯕ ꯁꯤꯗ ꯂꯩꯕꯁꯨ ꯌꯥꯔꯣꯏ ꯃꯍꯤꯛ ꯃꯇꯥꯏ ꯆꯪꯒꯅꯤꯌꯦ ꯏꯃꯥ ꯄꯥꯕꯁꯦ ꯏꯕꯥꯅꯤꯅ ꯁꯧꯔꯒ ꯑꯝꯇ ꯄꯨꯁꯦ ꯁꯨꯝ ꯀꯥꯟꯗꯗꯤ ꯏꯆꯥꯅꯨꯄꯥ ꯑꯣꯏꯅ ꯄꯥꯝꯈ꯭ꯔꯦꯗ ꯏꯆꯥꯅꯨꯄꯥ ꯌꯥꯎꯖꯔꯝꯂꯕꯗꯤ ꯉꯁꯥꯏꯅ ꯑꯩꯁꯦ ꯄꯣꯔꯒ ꯄꯨꯔꯗꯕꯅꯤ ꯑꯌꯣ ꯑꯌꯣ
ꯀꯔꯤꯅꯣꯅꯦ ꯏꯆꯥꯅꯨꯄꯤ ꯅꯄꯥꯒꯤ ꯑꯁꯣꯛꯄꯁꯤꯗ ꯀꯟꯅ ꯄꯥꯏꯁꯤꯜꯂꯛꯏꯗꯨꯕꯣ ꯅꯆꯥꯅꯨꯄꯥ ꯑꯣꯏꯅ ꯄꯥꯝꯃꯛꯑꯦꯗꯥꯏꯅꯦ ꯑꯗꯨꯒꯤꯅꯤ ꯑꯃꯨꯛꯀ ꯍꯥꯏꯔꯛꯑꯗꯤꯅꯦ ꯍꯦꯟꯅ ꯀꯟꯅ ꯄꯥꯏꯁꯤꯜꯂꯛꯇꯣꯏꯅꯤ ꯍꯥꯏꯔꯔꯣꯏ ꯕꯦꯝꯃ ꯅꯄꯥꯁꯦ ꯌꯥꯝ ꯆꯥꯎ ꯁꯥꯡꯕꯁꯨ ꯅꯠꯇꯦꯅꯦ ꯅꯣꯏꯕꯁꯨ ꯅꯠꯇꯦ ꯑꯗꯨꯅ ꯅꯃꯥ ꯍꯦꯛꯇ ꯄꯣꯔꯒ ꯄꯨꯔꯛꯀꯦꯀꯣ ꯃꯣꯏ ꯃꯄꯥ ꯑꯩꯒꯤ ꯅꯪꯒꯜꯗ ꯇꯣꯡꯉꯛꯎꯁꯦ ꯅꯪꯅ ꯑꯩ ꯄꯣꯔꯒ ꯈꯨꯜ ꯂꯩꯀꯥꯏ ꯃꯃꯥꯡꯗ ꯄꯨꯗꯣꯔꯤꯕ ꯍꯣꯏ ꯄꯥꯕ ꯅꯠꯇ꯭ꯔꯗꯤ ꯄꯥꯕ ꯃꯊꯟꯇ ꯂꯧꯕꯨꯛꯁꯤꯗ ꯂꯩꯍꯧꯗꯣꯏ ꯇꯥꯕ ꯏꯀꯥꯏꯈ꯭ꯔꯦꯗꯀꯣ ꯃꯃꯥ ꯇꯨꯗꯤ ꯇꯨꯔꯣꯏꯀꯣ ꯑꯗꯨꯒꯤ ꯋꯥꯐꯝꯗꯣ ꯍꯣꯔꯦꯟ ꯇꯨꯔꯀꯥꯟꯗ ꯍꯥꯏꯔꯛꯑꯒꯦ ꯀꯟꯅ ꯀꯣꯜꯂꯨꯀꯣ 이야 lum미니해 모이 마파시소 파바세 이마기 마차누파부 말레 하이 이차누피야 뚜미네 레유바 마마낭슈 땀네 잘루니해 나바네 야드리니해 호 속라바니네네 카라디 나레니 마파 베마 나마세 쾅 나바네 야드레 아데기 우시기 마카다 ngakta pothakisi hoima ima uma khongsida tumisibu ngasagi nupadurane ngasai kanano namadi sigadawrene he hai kanagi wari no ne namana chana sanaribudubo ai dingi hatum tharuredana kanano ne purugo purishibo o ngasai gi ai buising pithak lamba mama macha duni ne macha nu parane makhong sisu ingak tangai re ayo kwang se na bana yadrene he mapa mama करीनो नन तोइदुबो आई तादौरेन हे आई ngalage baba bema napa se tage ta jara sanuda nama khwang se tega dore pa thauna ai ngak jara ke ma makhong se su ingak tangai sida yam thuna hida lang thak semnaga haptaba yaroi adugi ni ne he imana poraga purai se aduna ne mana ne lungman basida ne puba ngamdre ayo kwang sisu te aba maline tawrise te moida image chanu pase poraga purakpagi orangani mama aise mana angang jaw oina uraba maline he image machanu pa onkhre ipase ngasidi babro haise as onthongni gaireda ikainu matang matamnani ado aidi chikpana yadrin he mama ai amuka pobaga ngamjararoi ko moi mapa ai khulgi nu pakhara kaurugi ma pathauna yumbu kyam lapage ai ta thangnaga pujarage kusin khrabadi anaba se phararoi adudi thuroi bungo karino ne ngase engonda thogliba mayam sibo nupina amuk po mina amuk thang ai gi punsi se फजबम इरे हिक लेते दको बाबा मैं हक खांगु को अदुदी इबो आइगे पाबा से बुबिरो को होय बाबा आई हेक्ता थांग जरे को पाथौना लेम्बी गी मपा दो थांगनगा पुरकपदो खुले काई मी सिंगना येंगने नुपी नहा सिंगनदी पाथौगी नुपा मानबा सवोंग सबान निंगथौदा निंगथौ मानबा माइथोंग अदु तबु येंगनरमी मपाना मसिगी नुपासिबु कनानुने असुक सांख्रबा लंबीसिदा माना ऐसे कैसु लैतना यामना लाइना थांगलगा पुरा इबनुने मसिबु आइना इचानुपा अकनबा अमा लैजरमनबदि काई तोइना हाइबसिदा लायसिना हई अवाबसे उबिदुना आइगी नाक्ता नुपासिबु थारकलिब्रने ममाना इबुंगो यौरे फक मथकसिदने नपादो तपना थंबियो आई पांजी अमुक्ता कौरुगे इबुंगा से वारमलनिबो वादेदा इचना ngasai pithaklambai ising aduna aigi awaba asonba loina phakre adudi aigi isingdo achamba ising natene laigi singumbani ne aigi oinadi madomakne haibe yare mapana kari isingi wari no ne noi ani na sanari badubo ado ibungo bu kanano kadai degi lakpono aikhogi khulasida amukta su udri pathauna ai kanano haibasidi khangalarogi बाबा ऐसे अराप खुल अमदगिनी ऐगी सगोल अमुबी अमा मांगखिबदगी सुमथिबा लाकपदा लंबी लमांगना खिदुना मफम असिदा यौरकपनी अदुदी नंगी हौजे कमाइन तौनी सगोल सु फंगदा
ꯅꯪꯒꯤ ꯈꯨꯜ ꯑꯗꯨꯁꯨ ꯈꯪꯗ ꯑꯗꯣꯏꯕ ꯃꯐꯝꯁꯤꯕꯨ ꯀꯔꯝꯕ ꯈꯨꯜꯅꯣ ꯀꯗꯥꯏ ꯖꯒꯥꯅꯣ ꯀꯣꯅꯨꯡꯒ ꯀꯌꯥꯝ ꯂꯥꯞꯅꯔꯤꯒꯦ ꯀꯣꯅꯨꯡꯒꯗꯤ ꯌꯥꯝꯅ ꯂꯥꯞꯅꯔꯤꯕꯣ ꯑꯩꯈꯣꯏꯒꯤ ꯈꯨꯜ ꯑꯁꯤꯗꯤ ꯃꯇꯥꯏ ꯈꯨꯜꯅꯤ ꯂꯩꯕꯥꯛ ꯑꯁꯤꯒꯤ ꯏꯔꯣꯏ ꯂꯣꯏꯕ ꯃꯇꯥꯏꯗ ꯂꯩꯕꯅꯤ ꯑꯗꯣ ꯅꯪꯒꯤ ꯃꯤꯡꯗꯤ ꯀꯔꯤ ꯀꯧꯕ ꯊꯧꯕ ꯀꯧꯏ ꯄꯥꯕ ꯅꯨꯄꯤ ꯑꯉꯥꯡꯒꯗꯤ ꯂꯩꯔꯕ꯭ꯔꯣ ꯂꯩꯖꯗ꯭ꯔꯤꯗ ꯆꯍꯤ ꯈꯔ ꯅꯧꯖꯔꯤ ꯑꯗꯨꯅ ꯂꯩꯇ꯭ꯔꯤ ꯑꯗꯨꯗꯤ ꯄꯥꯈꯪꯅꯤꯅꯦꯍꯦ ꯑꯌꯣ ꯏꯆꯥꯅꯨꯄꯤ ꯏꯄꯥꯒꯤ ꯑꯅꯥꯕꯗꯨꯗ ꯑꯗꯨ ꯀꯟꯅ ꯃꯦꯠꯂꯛꯏꯗꯨꯕꯨ ꯀꯔꯤꯅꯣꯅꯦ ꯑꯃꯨꯛ ꯅꯥꯏ ꯍꯥꯏꯖꯕꯒꯤ ꯋꯥꯅꯤ ꯄꯥꯕ ꯅꯪꯁꯦ ꯋꯥꯗꯤ ꯌꯥꯝꯅ ꯉꯥꯡꯉꯤ ꯉꯥꯡꯗ꯭ꯔꯕꯗꯤ ꯊꯧꯕꯒ ꯀꯃꯥꯏꯅ ꯈꯪꯅꯒꯅꯤ ꯑꯗꯨ ꯑꯣꯏꯔꯁꯨ ꯍꯦꯟꯃꯟꯈ꯭ꯔꯦꯕ ꯄꯥꯕꯩꯗꯨꯗꯤ ꯊꯧꯕꯁꯦ ꯏꯆꯥꯅꯨꯄꯤꯁꯤ ꯄꯤꯁꯜꯂꯒ ꯑꯩꯈꯣꯏꯗ ꯅꯤꯉꯣꯜ ꯃꯋꯥ ꯑꯣꯏꯅ ꯏꯜꯍꯜꯂꯒ ꯊꯝꯂꯁꯤꯔꯅꯦ ꯊꯧꯕ ꯅꯪ ꯑꯩꯈꯣꯏꯗ ꯃꯇꯝ ꯈꯔ ꯂꯩꯔꯣ ꯅꯪꯒꯤ ꯁꯒꯣꯜ ꯑꯃꯨꯕꯤꯗꯣ ꯐꯪꯗ꯭ꯔꯤꯕ ꯐꯥꯎꯕ ꯑꯩꯁꯨ ꯈꯣꯡꯁꯦ ꯁꯣꯛꯂꯕꯅꯤꯅ ꯍꯧꯖꯤꯛꯇꯤ ꯍꯧꯒꯠ ꯀꯥꯡꯈꯠꯄꯁꯦ ꯃꯇꯝ ꯈꯔꯗꯤ ꯉꯝꯈꯤꯔꯣꯏ ꯏꯄꯥꯅ ꯍꯦꯛ ꯉꯝꯕꯒ ꯅꯪꯒꯤ ꯈꯨꯜꯗ ꯑꯣꯏꯔꯁꯨ ꯀꯣꯅꯨꯡꯗ ꯑꯣꯏꯔꯕꯁꯨ ꯏꯄꯥ ꯊꯤꯟꯒꯦꯀꯣ ꯀꯩꯅꯣ ꯑꯩꯈꯣꯏ ꯄꯥꯕꯅ ꯍꯥꯏꯔꯤꯁꯤꯕꯣ ꯃꯗꯨꯕꯨ ꯅꯨꯡꯉꯥꯏꯒꯗ꯭ꯔꯅꯦ ꯏꯄꯥ ꯀꯔꯤꯒꯤ ꯅꯨꯡꯉꯥꯏꯔꯣꯏꯗꯣꯔꯤꯅꯣꯅꯦ ꯊꯧꯕ ꯑꯗꯨꯗꯤ ꯂꯩꯔꯣꯀꯣ ꯏꯆꯥꯅꯨꯄꯤ ꯅꯕꯨꯡꯒꯤ ꯂꯩꯐꯝ ꯇꯨꯐꯝ ꯑꯃꯠꯇ ꯁꯦꯝꯕꯤꯌꯨ ꯊꯣꯡ ꯂꯣꯟꯕ ꯀꯥꯗꯨꯗꯤ ꯍꯥꯡꯉꯨꯅꯨꯀꯣ ꯅꯕꯣꯛꯀꯤ ꯊꯋꯥꯏ ꯂꯩꯔꯤꯕꯅꯤ ꯑꯗꯨꯅ ꯑꯃꯨꯛ ꯇꯝꯅꯔꯛꯀꯅꯤ ꯍꯦꯛ ꯍꯥꯡꯂꯨꯕꯗ ꯃꯃꯥꯅ ꯑꯣ ꯄꯥꯟꯖꯤ ꯂꯥꯛꯑꯦ ꯃꯃꯥꯗꯨꯅ ꯄꯨꯔꯛꯂꯤꯕ ꯄꯥꯟꯖꯤ ꯑꯗꯨ ꯄꯥꯊꯧꯒꯤ ꯃꯄꯥ ꯂꯥꯌꯦꯡꯂꯝꯕ ꯐꯠꯇꯕ ꯄꯥꯟꯖꯤꯗꯨ ꯑꯣꯏꯔꯝꯃꯤ ꯃꯃꯥ ꯌꯥꯏꯅ ꯑꯔꯥꯞꯄ ꯃꯐꯝ ꯑꯃꯗ ꯃꯇꯝ ꯈꯔ ꯂꯣꯠꯇꯨꯅ ꯂꯩꯔꯨꯆꯣ ꯍꯥꯏꯗꯨꯅ ꯊꯥꯗꯣꯛꯈꯤꯕ ꯄꯥꯟꯖꯤ ꯑꯗꯨ ꯑꯣꯏꯔꯝꯃꯤ ꯄꯥꯟꯖꯤ ꯑꯗꯨꯅ ꯀꯗꯥꯏꯅꯣꯅꯦ ꯀꯌꯥꯝ ꯊꯤꯅ ꯁꯣꯛꯂꯤꯕꯅꯣ ꯈꯣꯡꯗꯨꯕꯨ ꯊꯥꯡꯅ ꯌꯥꯟꯁꯅꯩ ꯍꯥꯏꯗꯨꯕꯣ ꯔꯥꯖꯀꯨꯃꯥꯔ ꯄꯥꯊꯧꯅꯤꯅ ꯁꯤꯗ ꯂꯩꯔꯤꯁꯤꯗꯤ ꯉꯥꯏꯈꯣ ꯄꯥꯟꯖꯤ ꯅꯪꯅꯦ ꯑꯩꯅ ꯀꯣꯏꯊꯤ ꯊꯤꯔꯤꯕꯁꯦ ꯃꯄꯥ ꯑꯗꯨꯅ ꯐꯨꯕꯤꯅꯨꯅꯦꯍꯦ ꯅꯪꯕꯣ ꯁꯤꯕ ꯇꯥꯔꯦꯅꯦ ꯄꯥꯟꯖꯤꯗꯣ ꯃꯃꯥ ꯑꯗꯨꯅ ꯀꯔꯤꯅꯣ ꯏꯄꯨꯔꯣꯏꯕ ꯂꯥꯌꯦꯡꯅꯕ ꯄꯨꯔꯛꯄ ꯄꯥꯟꯖꯤꯁꯤꯕꯨ ꯃꯁꯤꯒꯤ ꯅꯨꯄꯥꯁꯤꯅ ꯐꯥꯔꯒ ꯐꯨꯔꯤꯁꯤꯕꯣ ꯏꯃꯥ ꯉꯥꯏꯈꯣ ꯄꯥꯟꯖꯤꯁꯤꯅ ꯏꯕꯨꯡꯁꯦ ꯎꯔꯒ ꯆꯦꯟꯒꯦ ꯇꯧꯔꯤꯕꯁꯦ ꯃꯔꯝ ꯂꯩꯔꯝꯒꯅꯤꯌꯦ ꯑꯗꯣ ꯑꯩꯒꯤ ꯑꯅꯥꯕꯁꯦ ꯍꯥꯟꯅ ꯌꯦꯡꯍꯜꯂꯒ ꯐꯨꯒꯦ ꯍꯥꯏꯔꯕꯁꯨ ꯐꯨꯗꯅ ꯄꯥꯊꯧꯅ ꯁꯤꯗ ꯂꯥꯎ ꯑꯍꯜꯁꯤꯒꯤ ꯑꯅꯥꯕꯁꯦ ꯐꯖꯅ ꯍꯥꯟꯅ ꯌꯦꯡꯉꯨ ꯐꯖꯅ ꯌꯦꯡꯗ꯭ꯔꯕꯗꯤ ꯅꯪ ꯃꯐꯝꯁꯤꯃꯛꯇꯗ ꯑꯩꯅ ꯍꯥꯠꯀꯅꯤ ꯍꯥꯏꯕ ꯉꯥꯏꯈꯣ ꯏꯕꯨꯡꯉꯣ ꯍꯥꯠꯄ ꯇꯨꯞꯄ ꯍꯥꯏꯕꯗꯣ ꯑꯩꯈꯣꯏꯒꯤ ꯈꯨꯜ ꯑꯁꯤꯗꯗꯤ ꯋꯥꯍꯩꯅ ꯐꯥꯎꯕ ꯍꯥꯏꯅꯗꯦ ꯑꯗꯨꯝꯅ ꯇꯧꯒꯅꯨꯀꯣ ꯑꯗꯨꯒꯅꯦ ꯅꯕꯥꯅꯤꯒꯤ ꯋꯥꯔꯤꯁꯤꯅ ꯀꯃꯥꯏꯅ ꯇꯧꯕ ꯋꯥꯔꯤꯅꯣ ꯑꯗꯨꯁꯨ ꯍꯥꯏꯌꯨ ꯑꯆꯨꯝ ꯑꯔꯥꯟꯗꯣ ꯑꯩꯈꯣꯏ ꯇꯥꯟꯅꯁꯤ ꯑꯗꯣ ꯄꯥꯟꯖꯤ ꯑꯩꯒꯤ ꯑꯅꯥꯕꯁꯦ ꯍꯥꯟꯅ ꯑꯃꯨꯛꯇ ꯌꯦꯡꯕꯤꯈꯣ ꯆꯤꯛꯄꯅ ꯌꯥꯗ꯭ꯔꯦ ꯄꯥꯈꯠꯀꯅꯨꯅꯦ ꯄꯥꯟꯖꯤ ꯀꯩꯁꯨ ꯇꯧꯔꯣꯏꯅꯦ ꯑꯩꯈꯣꯏ ꯂꯩꯔꯤꯕꯁꯤꯗꯤ ꯏꯕꯨꯡꯉꯣ ꯅꯪꯁꯨ ꯑꯃꯨꯛꯇ ꯇꯞꯊꯅ ꯂꯩꯌꯨ ꯐꯅ ꯁꯥꯎꯅꯤꯡꯕ ꯂꯩꯔꯕꯁꯨ ꯑꯍꯜꯗ ꯊꯛꯁꯤ ꯈꯥꯁꯤ ꯂꯩꯇꯕ ꯇꯧꯒꯅꯨꯀꯣ ꯄꯥꯟꯖꯤ ꯑꯗꯨꯅ ꯉꯥꯛꯇꯪ ꯉꯥꯏ ꯋꯥꯔꯤꯁꯦ ꯈꯪꯂꯀꯥꯟꯗ ꯅꯣꯏꯁꯨ ꯁꯝ ꯌꯨꯡꯒꯗꯕ ꯄꯥꯟꯖꯤ ꯑꯗꯨꯅ ꯃꯄꯥꯗꯨꯒꯤ ꯑꯅꯥꯕꯗꯨ ꯐꯖꯅ ꯌꯦꯡꯕ ꯂꯣꯏꯕꯒ ꯄꯥꯊꯧꯅ ꯊꯣꯡ ꯂꯣꯟꯁꯤꯟꯈ꯭ꯔꯦ ꯄꯥꯟꯖꯤ ꯀꯤꯕꯅ ꯑꯁꯦꯡꯕ ꯑꯆꯨꯝꯕꯁꯤꯡ ꯑꯗꯨ ꯃꯔꯤ ꯍꯥꯏꯗꯣꯔꯛꯂꯦ ꯂꯦꯝꯕꯤꯒ ꯃꯃꯥꯒ ꯃꯄꯥꯒꯁꯨ ꯄꯥꯊꯧꯁꯤ ꯀꯅꯥꯅꯣ ꯍꯥꯏꯕ ꯑꯁꯦꯡꯕ ꯈꯪꯂꯛꯄꯗ ꯀꯤꯕꯅ ꯊꯛ ꯅꯤꯛꯂꯝꯃꯤ ꯑꯗꯨꯒ ꯃꯃꯥꯗꯨꯅ ꯄꯥꯟꯖꯤ ꯑꯗꯨꯗ ꯂꯥꯝꯂꯒ ꯈꯨꯄꯥꯛꯅ ꯊꯥꯔꯛꯏ ꯑꯗꯨꯛ ꯌꯥꯝꯅ ꯐꯠꯇꯕ ꯃꯤ ꯑꯩꯈꯣꯏꯅꯗꯤ ꯄꯥꯟꯖꯤꯅꯤ ꯃꯤꯌꯥꯝꯒꯤ ꯁꯦꯕꯥ ꯇꯧꯕ ꯂꯥꯛꯏꯕꯅꯤ ꯈꯥꯏꯗꯨꯅ ꯐꯅ ꯈꯜꯂꯨꯔꯤꯕ ꯑꯗꯨꯒ ꯅꯪꯗꯤ ꯂꯣꯠꯄ ꯂꯥꯛꯂꯤꯕ ꯑꯣꯏꯔꯦ ꯏꯅꯤꯡꯊꯧ ꯑꯩꯈꯣꯏꯅ ꯈꯪꯖꯗꯗꯨꯅ ꯍꯥꯏꯈꯤꯕ ꯋꯥꯗ ꯅꯨꯡꯉꯥꯏꯇꯕ ꯋꯥꯍꯩ ꯋꯥꯇꯥ ꯌꯥꯎꯔꯕꯗꯤ ꯑꯩꯈꯣꯏꯕꯨ ꯉꯥꯛꯄꯤꯌꯨꯀꯣ ꯑꯩꯈꯣꯏ ꯂꯥꯜꯂꯦ ꯍꯥꯏꯗꯨꯅ ꯈꯨꯔꯨꯝꯖꯔꯤ ꯅꯨꯄꯥ ꯅꯪꯁꯨ ꯈꯨꯔꯨꯝꯕꯅꯦꯍꯦ ꯈꯣꯡꯁꯦ ꯅꯥꯏꯅꯦꯍꯦ ꯄꯥꯛꯊꯕ ꯌꯥꯗ꯭ꯔꯦꯅꯦ ꯅꯪꯕꯣ ꯑꯗꯨꯝꯅ ꯇꯧꯕꯤꯒꯅꯨ ꯑꯩ ꯍꯧꯖꯤꯛꯀꯤꯗꯤ ꯃꯔꯥ ꯂꯩꯔꯕ ꯏꯄꯥ ꯍꯥꯠꯄ ꯃꯤꯆꯦꯜ ꯑꯃꯅꯤ ꯑꯗꯨꯒ ꯑꯩ ꯀꯅꯥꯅꯣ ꯍꯥꯏꯕꯁꯦ ꯈꯨꯜ ꯑꯁꯤꯗ ꯃꯤꯑꯣꯏ ꯑꯃꯠꯇꯗ ꯍꯥꯏꯕꯤꯒꯅꯨ ꯍꯥꯏꯔꯣꯏ ꯀꯅꯥꯝꯇꯅ ꯈꯪꯍꯜꯂꯣꯏ ꯃꯤꯅ ꯍꯪꯂꯛꯂꯒꯅꯦ ꯏꯄꯥꯝꯂꯣꯝꯒꯤ ꯃꯤꯅꯤ ꯍꯥꯏꯗꯨꯅ ꯈꯨꯝꯒꯦ ꯑꯗꯣ ꯏꯅꯤꯡꯊꯧ ꯄꯥꯟꯖꯤꯁꯤꯗꯤ ꯑꯩꯕꯨ ꯏꯅꯤꯡꯊꯧ ꯍꯥꯏꯅ ꯀꯧꯕꯤꯔꯛꯀꯅꯨ ꯏꯃꯥ ꯏꯆꯝ ꯆꯝꯕ ꯃꯤꯑꯣꯏ ꯑꯃꯒꯨꯝꯅ ꯃꯇꯝ ꯈꯔ ꯂꯩꯒꯦ ꯑꯩ ꯃꯐꯝ ꯑꯁꯤꯗ ꯑꯗꯨꯒ ꯄꯥꯟꯖꯤꯁꯤꯃꯗꯤ
ꯑꯩꯅ ꯊꯣꯛꯄ ꯇꯧꯈ꯭ꯔꯒꯦ ꯍꯥꯏ ꯍꯥꯠꯇꯣꯏꯔꯅꯦ ꯍꯥꯏꯁꯤꯕꯣ ꯄꯥꯟꯖꯤ ꯑꯗꯨꯅ ꯄꯥꯈꯠꯅ ꯀꯔꯤ ꯍꯥꯏꯕ ꯍꯥꯠꯂꯣꯏ ꯃꯥ ꯁꯤꯕ ꯌꯥꯗ꯭ꯔꯤ ꯑꯗꯨꯗꯤ ꯀꯔꯤ ꯇꯧꯗꯣꯔꯤꯕ ꯏꯄꯥ ꯍꯣꯏꯒꯤ ꯀꯣꯠꯁꯦ ꯐꯧ ꯌꯥꯎꯔꯤꯕ꯭ꯔꯣ ꯌꯥꯎꯔꯤ ꯃꯥ ꯊꯝꯕꯒꯤ ꯑꯣꯏꯔꯕꯗꯤ ꯇꯨ आदगी येंगोल अतेकपसिदा थमसी कोतगा फत्तबा मियोइसे थंबा यापोते चाक हाउरोइदौरिबनी पांजे अदु पुंदुना येंगोलदा नमसेंदुना थमख्रे असुमना नुमित खरानी हौख्रे पाथौ लेंबीगी युमदा अचंबा मी अमगुमना मतम खरा लैरकपना पाथौ लेंबीगी चमजबा मतौ इरांग लांगजबा मिनोकदा नुंगसिबा हौरकलमी लेंबीसु पाथौबु पांबा नुंगसिबा फावरकलमी नोंगमदी पाथौना कायदा चतुनो लेंबी इमा पाबगी लबुकदा चाक थिलुगे बुं ngасidi aisु lake ibani punna thiluse lakano lekhom taini ibung taisasanu nangsu taidoi dudi aidi kaidi ibung di yaroi karigino aina lekhom tabi yadride ibung di lepak asigi ningthong aina khungangi lauba amagi macha aduna ibani di yamne khene ado horela bukda lekhom tayakanda khangani law chakdoi pairaki lembi yamna harau jana tumin tumin nokjai amukso pathauda huran huran yengjai wam dai gi bong hayo kai wano adubura bong ai konung de am chaningi pubiyo ai konung da konung de di kari gi chaningi ba konung gi phasaba saktam do yengningi aduga konung de leiba nupi singse masak yamna phasai haini adusu yengningi kanana haino konung mu phasaina konung dagi mafam asigi chingpa ture phajaraba labuk lamhang sing asina saruk chama chama hena phasaba heli adugane konung da leiba sana lupa mayamna phajahanba nupi kaya dagi nangi sana yaudaba nushiba minok amana saruk lising hena phasaba heli lembi nok laga asengbarani bong asengmani aina harise konunggi nangna phajai hariba nupi singda punchi chupa yengdu sharu aidi nang yenglaga sijaki ge harini ai yenglaga sidoi oredi yengbirakanoi bung siba haidi hojik yenglaga hojik sibudu nati hanuraba khwang kolaba phawbada yengbuduni ibungse wangangbा yamna hai adoiredi ibung nangai khoida dum leirase konungda hankranu ai handabadi yaroi aina sumlo tuna leirabadi aina aigi ipa hatpa mintholse haye charol surol phawba wari na tuna adum leikhidaure aduna ai handaba yaroi lembi aigi imana ai bungairamgani ai lande haibasu leibak miyam khanghangani mara leiba sing adusu chairak piduna ipana pamjaramba macha aina ningthau oiba ado soidana thunghangani lembi pathauga lapnani khalubada mabuk ning nungsikhiduna tuminna laikhre kadore tumilerdi waraba kashu thaude wade ibong tu ada imaga pabaga se ibani bungai duna leira male waramani imaga pabaga se hai mama icha lembi ga pathauga se langminari se ubrane kaya da chanari banu makoi ani se amukta yenguni mama ure adu kaidoraki haima adu kaidoragi bu kari wanu ne he aina moi ani se luhong biraga pathau se ai khoi da adum thamlage na khali se nang kari mata khangba ngamdabro ha ha yo moi mapa se ngau dore pathau se kanano haiba kaubirabro aduga ai khoi sina kari no haiba dubu khangdrabro oi haibi ge ne he pathauna leibak asigi ningthau oijarabasu aigi ichanupi gumba nupidi mapunsida phangloi he aduga ne moigi konung adubudi aigi yum segai basina hena su leiba nungai doni ne pathause khanglabrane nangba masibu asengki ngauraba jalo nate konung dagi ai khoigi yum segai bana hena nungai ni haibabu kamaina no hayuni mapa kamaina no haibani ne hai ngauri base mama nangi ne he leiba nungaiba harise phajaba sana lupa phajaba yum adubu nate ne apang leiba nungaiba hairadi
ꯑꯁꯦꯡꯕ ꯅꯨꯡꯁꯤꯕ ꯂꯩꯐꯝ ꯌꯨꯝ ꯃꯟꯒꯦꯔ ꯊꯤꯒꯦꯔ ꯑꯃꯒ ꯅꯨꯡꯁꯤꯅꯅ ꯂꯩꯃꯤꯟꯅꯕ ꯌꯥꯕ ꯃꯐꯝ ꯆꯥꯕ ꯍꯥꯎꯒꯦꯔ ꯍꯥꯎꯔꯣꯏꯔ ꯅꯠꯇꯦ ꯃꯣꯏꯒꯤ ꯑꯃꯒ ꯅꯨꯡꯁꯤꯅꯗꯕ ꯀꯣꯅꯨꯡꯗꯣ ꯀꯔꯤꯗ ꯅꯨꯡꯉꯥꯏꯗꯣꯏꯅꯣ ꯇꯨꯝꯕ ꯐꯥꯎꯕ ꯅꯦꯅꯥ ꯇꯥꯅ ꯇꯨꯝꯕ ꯐꯪꯂꯝꯂꯣꯏ ꯃꯥꯅ ꯍꯥꯠꯄ ꯂꯥꯛꯀꯗ꯭ꯔꯥ ꯑꯩꯅ ꯍꯥꯟꯅ ꯍꯥꯠꯁꯤꯔꯥ ꯍꯥꯏꯅ ꯈꯟꯕꯗ ꯆꯥꯕ ꯊꯛꯄꯗꯁꯨ ꯍꯨ ꯍꯥꯞꯆꯤꯜꯂꯝꯒꯗ꯭ꯔꯥ ꯍꯥꯏꯅ ꯃꯕꯨꯛ ꯐꯥꯎꯕ ꯊꯜꯂꯝꯂꯣꯏꯗꯧꯔꯤꯕꯅꯤꯗ ꯃꯈꯣꯏꯁꯦ ꯀꯩꯅꯣꯅꯦ ꯃꯁꯤ ꯅꯨꯄꯥꯁꯤꯗꯤ ꯃꯥꯅ ꯍꯥꯏꯔꯤꯁꯦ ꯑꯆꯨꯝꯕ ꯋꯥ ꯉꯥꯛꯇꯕꯨꯗꯤ ꯑꯣꯏꯅꯦ ꯑꯩꯈꯣꯏꯗꯤ ꯈꯤꯇꯪ ꯆꯥꯒꯦꯔ ꯌꯥꯝꯅ ꯆꯥꯒꯦꯔ ꯍꯔꯥꯎ ꯍꯔꯥꯎꯅ ꯌꯦꯟꯅꯗꯨꯅ ꯇꯨꯝꯃꯦ ꯅꯨꯡꯉꯥꯏꯅ ꯍꯧꯒꯠꯂꯦ ꯃꯣꯃꯣꯟ ꯅꯣꯛꯅ ꯄꯣꯊꯥꯔꯦ ꯅꯦꯅꯥ ꯇꯥꯅ ꯌꯥꯔꯦ ꯑꯉꯥꯡ ꯌꯧꯔꯛꯑꯦ ꯏꯃꯥꯒ ꯕꯥꯕꯒ ꯈꯠꯅꯩꯔꯣ ꯑꯣ ꯅꯄꯥꯁꯦ ꯆꯣꯔꯣꯜ ꯄꯥꯔꯣꯜ ꯌꯥꯝꯅ ꯉꯥꯡꯉꯤ ꯑꯗꯨꯅꯅꯦ ꯑꯩꯅ ꯆꯩꯔꯝꯂꯤꯕꯅꯤ ꯍꯩ ꯅꯃꯥꯁꯦ ꯑꯆꯨꯝꯕ ꯋꯥꯗ ꯇꯥꯕ ꯍꯩꯇꯦꯅꯦ ꯌꯥꯝ ꯄꯪꯉꯤꯅꯦ ꯁꯤꯡꯒꯗꯕ ꯌꯥꯝꯅ ꯋꯥꯠꯂꯤ ꯑꯁꯦꯡꯕ ꯑꯃꯅ ꯍꯥꯏꯔꯛꯄꯁꯤꯗꯤꯀꯣ ꯅꯣꯛꯄꯨ ꯅꯣꯛꯆꯅꯤꯡꯉꯤ ꯄꯥꯊꯧ ꯑꯁꯦꯡꯕ ꯃꯥꯂꯪꯕꯒꯤ ꯅꯨꯡꯁꯤꯠꯀꯤ ꯏꯄꯣꯝ ꯃꯔꯛ ꯑꯗꯨꯗ ꯃꯣꯏꯒꯤ ꯃꯇꯧꯗꯨ ꯌꯦꯡꯂꯒ ꯅꯣꯛꯂꯤ ꯂꯦꯝꯕꯤꯅ ꯃꯃꯥꯒ ꯃꯄꯥꯒꯗ ꯆꯥꯛ ꯄꯤꯖꯩ ꯃꯃꯥꯅ ꯂꯦꯝꯕꯤꯕꯨ ꯅꯨꯡꯁꯤꯅ ꯆꯥꯛ ꯑꯃꯨꯛ ꯏꯟꯕꯤ ꯃꯄꯥꯅ ꯑꯃꯨꯛ ꯏꯟꯕꯤ ꯑꯗꯨꯒ ꯑꯃꯨꯛ ꯄꯥꯊꯧꯕꯨ ꯀꯧꯁꯤꯟꯗꯨꯅ ꯏꯟꯕꯤ ꯆꯥꯛ ꯆꯥꯕ ꯂꯣꯏꯔꯒ ꯉꯥꯏꯍꯥꯛ ꯄꯣꯊꯥꯗꯨꯅ ꯂꯧ ꯑꯃꯨꯛ ꯁꯨꯏ ꯄꯥꯊꯧꯁꯨ ꯂꯧꯕꯨꯛꯇ ꯀꯨꯝꯊꯗꯨꯅ ꯊꯕꯛ ꯁꯨꯕ ꯌꯥꯎꯏ ꯃꯣꯏ ꯃꯁꯦꯟ ꯐꯥꯒꯤ ꯇꯧꯅꯗꯨꯅ ꯋꯥ ꯑꯃꯨꯛ ꯅꯣꯛꯏ ꯂꯧ ꯁꯨꯕ ꯂꯣꯏꯔꯒ ꯌꯨꯝꯗ ꯀꯥꯔꯛꯇꯨꯅ ꯂꯦꯝꯕꯤꯒ ꯃꯃꯥꯒꯅ ꯏꯁꯤꯡ ꯑꯁꯥꯕ ꯂꯨꯝꯗꯨꯅ ꯄꯥꯊꯧꯒ ꯃꯄꯥꯒꯗꯨ ꯏꯔꯨ ꯃꯥꯏꯊꯖꯍꯟꯗꯨꯅ ꯁꯦꯕꯥ ꯑꯃꯨꯛ ꯇꯧꯕꯤ ꯑꯁꯨꯝꯅ ꯅꯨꯃꯤꯠ ꯈꯔꯅꯤ ꯍꯧꯈ꯭ꯔꯦ ꯄꯥꯊꯧ ꯀꯣꯅꯨꯡꯒꯤ ꯏꯔꯥꯡ ꯈꯔ ꯅꯦꯝꯊꯔꯦ ꯍꯥꯏꯕ ꯈꯪꯂꯗꯨꯅ ꯀꯣꯅꯨꯡꯗ ꯑꯃꯨꯛ ꯆꯠꯅꯅꯕ ꯁꯦꯝ ꯁꯥꯔꯝꯃꯤ ꯃꯃꯥꯅ ꯄꯥꯊꯧ ꯏꯃꯥ ꯃꯅꯝ ꯅꯝꯕꯤꯒꯦꯀꯣ ꯅꯪ ꯑꯩꯈꯣꯏꯕꯨ ꯀꯥꯎꯒꯅꯨꯀꯣ ꯁꯦꯁꯦ ꯁꯤꯅꯅꯦ ꯂꯝꯕꯤꯗ ꯆꯥꯅꯅꯕ ꯏꯃꯥꯅ ꯀꯩꯅꯣ ꯈꯔ ꯌꯣꯝꯕꯤꯕꯅꯤ ꯍꯣꯔꯦꯟ ꯂꯝꯕꯤꯗ ꯆꯥꯎꯀꯣ ꯍꯣꯏ ꯃꯥ ꯄꯥꯊꯧ ꯅꯪꯁꯦ ꯏꯄꯥꯅꯗꯤ ꯆꯠꯍꯟꯅꯤꯡꯗꯕꯅꯤꯀꯣ ꯑꯗꯣ ꯐꯔꯦ ꯅꯪꯒꯤ ꯏꯃꯥꯗꯣ ꯅꯪꯕꯨ ꯉꯥꯏꯕꯗ ꯋꯥꯔꯝꯂꯅꯤ ꯏꯃꯥ ꯂꯨꯅ ꯇꯧꯀꯣ ꯄꯥꯊꯧ ꯆꯠꯂꯨꯔꯣ ꯃꯥꯏ ꯄꯥꯛꯄ ꯑꯣꯏꯖꯔꯨꯔꯣ ꯍꯣꯏ ꯄꯥ ꯅꯆꯥꯕꯨ ꯃꯥꯏ ꯄꯥꯛꯄ ꯑꯣꯏꯖꯒꯦ ꯌꯥꯔꯦ ꯈꯨꯔꯨꯝꯗ꯭ꯔꯕꯁꯨ ꯏꯃꯥ ꯕꯥꯕꯥ ꯏꯆꯟ ꯂꯦꯝꯕꯤꯗꯤ ꯎꯗꯦ ꯀꯥꯏꯗ ꯂꯩꯈ꯭ꯔꯕꯒꯦ ꯏꯆꯥꯅ ꯆꯠꯈꯤꯕꯗꯣ ꯌꯦꯡꯕ ꯉꯝꯂꯣꯏ ꯍꯥꯏꯗꯨꯅ ꯃꯥꯗꯤ ꯉꯁꯥꯏꯅ ꯊꯣꯛꯈ꯭ꯔꯦꯅꯦ ꯃꯥꯕꯨ ꯊꯤꯔꯨꯔꯅꯨ ꯑꯃꯨꯛ ꯎꯈ꯭ꯔꯕꯗꯤ ꯀꯞꯇꯨꯅ ꯂꯩꯈ꯭ꯔꯅꯤ ꯑꯗꯨꯅꯅꯦ ꯅꯪꯅ ꯆꯠꯀꯗꯕꯗꯣ ꯆꯠꯂꯨꯔꯣ ꯍꯌꯦꯡ ꯅꯪꯅ ꯑꯩꯈꯣꯏꯕꯨ ꯀꯥꯎꯗ꯭ꯔꯕꯗꯤ ꯑꯃꯨꯛ ꯍꯦꯛ ꯂꯥꯛꯎꯀꯣ ꯄꯥꯊꯧ ꯂꯦꯝꯕꯤꯒ ꯎꯅꯕ ꯐꯪꯗꯅ ꯄꯥꯟꯖꯤꯗꯨ ꯄꯨꯗꯨꯅ ꯊꯣꯔꯛꯂꯝꯃꯤ ꯂꯦꯝꯕꯤ ꯃꯄꯤ ꯇꯩꯊꯣꯛꯇꯨꯅ ꯄꯥꯊꯧꯕꯨ ꯇꯨꯃꯤꯟꯅ ꯇꯥꯟꯅꯗꯨꯅ ꯌꯦꯡꯖꯍꯧꯏ ꯄꯥꯊꯧꯅ ꯅꯨꯃꯤꯗꯥꯡꯒꯤ ꯃꯇꯝꯗ ꯁꯛꯂꯣꯟ ꯍꯣꯡꯗꯨꯅ ꯀꯣꯅꯨꯡ ꯇꯝꯅ ꯂꯥꯛꯂꯝꯃꯤ ꯄꯥꯟꯖꯤ ꯑꯩꯅ ꯍꯥꯏꯕꯁꯤꯡꯗꯣ ꯅꯪ ꯒ꯭ꯌꯥꯟ ꯇꯥꯔꯦꯗꯅ ꯀꯔꯤꯒꯨꯝꯕ ꯅꯪꯅ ꯁꯦꯔꯥꯟ ꯇꯨꯔꯥꯟ ꯍꯦꯛ ꯇꯧꯔꯛꯑꯕ ꯅꯪꯒꯤ ꯏꯃꯨꯡ ꯃꯅꯨꯡꯁꯨ ꯌꯥꯎꯅ ꯑꯩꯅ ꯇꯝꯊꯤꯅ ꯍꯥꯠꯀꯗꯕꯅꯤ ꯈꯪꯉꯨ ꯄꯥꯟꯖꯤ ꯑꯗꯨꯅ ꯀꯣꯅꯨꯡꯗꯨꯗ ꯆꯪꯈꯤꯒꯦ ꯍꯧꯖꯤꯛꯀꯤ ꯑꯣꯏꯅꯗꯤ ꯄꯥꯊꯧꯅ ꯍꯥꯏꯕꯁꯦ ꯏꯜꯂꯒꯦ ꯍꯣꯏ ꯅꯤꯡꯊꯧ ꯊꯣꯉꯥꯛꯄ ꯂꯥꯟꯃꯤ ꯑꯃꯅ ꯀꯅꯥꯅꯣ ꯑꯥꯗ ꯃꯤ ꯑꯅꯤ ꯂꯥꯛꯏꯁꯤꯅ ꯑꯁꯤꯗꯤ ꯄꯥꯟꯖꯤꯗꯨꯅꯤꯅꯦ ꯃꯥꯅ ꯀꯩꯗꯧꯕ ꯂꯥꯛꯏꯕꯖꯥꯠꯅꯣ ꯑꯗꯨꯒ ꯑꯃꯁꯤꯅ ꯀꯅꯥꯅꯣ ꯑꯣꯟꯊꯣꯛꯅꯁꯨ ꯋꯥꯡ ꯆꯥꯎꯈ꯭ꯔꯦꯗ ꯄꯥꯟꯖꯤ ꯑꯗꯨꯅ ꯏꯅꯤꯡꯊꯧꯒꯤ ꯏꯃꯥꯗꯣ ꯃꯁꯥ ꯉꯝꯗꯦ ꯍꯥꯏꯗꯨꯅ ꯄꯥꯎ ꯄꯤꯔꯛꯏꯅꯦ ꯑꯩꯕꯨ ꯆꯪꯕ ꯌꯥꯒꯗ꯭ꯔꯣ ꯀꯔꯤꯒꯤ ꯌꯥꯗꯅꯤ ꯈꯨꯔꯥ ꯑꯗꯣ ꯃꯥꯅ ꯀꯅꯥꯅꯣ ꯑꯩꯒꯤ ꯈꯣꯡꯂꯣꯏꯅꯤꯅꯦ ꯈꯨꯔꯥꯁꯦ ꯃꯥ ꯁꯦꯟꯅꯅꯕ ꯈꯣꯡꯕꯨꯒ ꯊꯝꯂꯦꯅꯦꯍꯦ ꯆꯪꯕꯤꯔꯣ ꯈꯨꯔꯥ ꯑꯩ ꯃꯇꯝ ꯌꯥꯝ ꯐꯠꯇꯦꯅꯦꯍꯦ ꯑꯗꯨꯅ ꯑꯩꯒꯤꯁꯨ ꯃꯤ ꯊꯝꯗꯕ ꯌꯥꯗ꯭ꯔꯦ ꯑꯩ ꯎꯔꯒ ꯃꯣꯏ ꯃꯃꯥ ꯃꯆꯥꯗꯨꯕꯨ ꯍꯔꯥꯎꯗꯣꯏ ꯖꯥꯠꯂꯥ ꯅꯠꯇ꯭ꯔꯒ ꯊꯥꯡ ꯁꯜꯂꯛꯀꯗꯧꯔꯤꯕ ꯖꯥꯠꯂꯥ ꯄꯥꯊꯧꯅ ꯄꯥꯟꯖꯤ ꯃꯥꯏꯊꯣꯡꯗ ꯇꯥꯔꯤꯕ ꯍꯨꯃꯥꯡꯗꯨ ꯇꯩꯊꯣꯛꯎꯅꯦ ꯑꯗꯨꯒ ꯃꯣꯃꯣꯟ ꯅꯣꯛꯂꯒ ꯑꯗꯨꯝ ꯆꯪꯉꯨꯅꯦ ꯇꯩꯊꯣꯛꯂꯁꯨ ꯍꯨꯃꯥꯡꯁꯤꯗꯤ ꯑꯗꯨꯝ ꯇꯥꯔꯦꯗ ꯑꯩꯅ ꯅꯣꯛꯂꯤꯁꯤꯁꯨ ꯀꯞꯄ ꯑꯗꯨꯝ ꯃꯥꯜꯂꯝꯂꯅꯤ ꯇꯧꯔꯤꯁꯦ ꯀꯗꯥꯏꯗ ꯂꯩꯈ꯭ꯔꯦ ꯄꯥꯊꯧꯗꯨꯕꯣ ꯍꯧꯖꯤꯛꯇ ꯑꯩꯒ ꯆꯪꯃꯤꯟꯅꯔꯛꯄꯗꯥꯏꯅꯦ ꯀꯤꯔꯤꯗ ꯑꯣꯟꯊꯣꯛꯅ ꯍꯧꯖꯤꯛꯄꯨ ꯑꯩꯁꯦ ꯀꯅꯥꯒꯤ ꯃꯤꯆꯪ ꯆꯪꯒꯗꯧꯔꯤꯕꯅꯣ ꯑꯩꯗꯤ ꯏꯁꯤꯗ ꯁꯤꯔꯗꯕꯅꯤꯗ ꯁꯤꯔꯝꯗꯥꯏ ꯃꯤꯀꯨꯞ ꯑꯁꯤ ꯐꯥꯎꯕꯗ ꯑꯆꯨꯝꯕꯒꯤ ꯃꯤꯆꯪ ꯆꯪꯂꯝꯂꯒ ꯁꯤꯔꯒꯦꯗ ꯑꯗꯨꯗꯤ ꯑꯩꯒꯤ ꯊꯕꯛ ꯍꯧꯔꯒꯦ ꯄꯥꯊꯧꯅ ꯍꯥꯏꯕꯒꯤ ꯃꯇꯨꯡ ꯏꯟꯅ
Panjina lanmi khara nektuna konunggi phamnaiba phamnaibisingbu ningthaugi yathangni haiduna konungda khudak aduda kaurami. Pausi tabada yaimaga mamaga do ingak ngakre. Nupi atombisu machanupa anidusu thoklaktuna karino haiduna yenglami. Miyam adu konungda yamna thuna laktuna loina pulami. Ima, nangbu panjisi arapa mafam amada lotuna lahinkre haibadaini. Asomna yaimana mamada hairei mamana. Hoi he, ai sungak libani. Maana ngasi konung sida laklaga tauribasi. Adusu numidang asida. Ima, aina hatokrasi haibado yaramlabadiko. Ima, nang sibuthong no pangkreda. Phamnaiba sing aduna karigino iningthawna aikhoi mayam sibu kawibadi. Kari leirabagi iningthaw. Aidi kanabusu kawkidena. Atai sing aduna aduga lanmi tharaktuna iningthawna kawbani harisina. Panji aduna aina mayam asibu oidaba ngangduna kawhanjabani. Ngasidi achumba wa khara mayamda khanghallamlage haiduna. Yaimagi mamana karigi wa haiba lanmisa panji se hojikba pharaga kaisum sangda thamjilu. Nang kari oidana ningthaugi ming sisinaduna miyam asibu kawba yabra. Phamnaiba sing aduna yaimabu yadaba kharasu yawbana phamnaiba amana hairei. Ngaiko aikhoi mayam ase kawriba sinadi aruba wa ama soidana leirangani. Aduna magi wase hana amukta takisi. Khara amana hoi magi wa takisi. Mama yai aduna kamai tawni bungo. Laibak asigi ningthause aine noibu kawdana maana hekta kawraga magi wa taba yabra. Aduna mayam hanbikro. Lanmisa panji asi pharaga makhong makhut machinchu yawnu mensilaga thamo. Machan nupi aduna ngaiko lanmisa magi wase hana takisi. Manaw nupa ani aduna ma phaba yare hayo panji kari wano haigadoribudo thuna hayo. Yaima sauna ya ningthawegi mayokta noi leiraba noi aigi cherak phangba pambra aduga aigi hek ichanupi nangmaknasu aigi mayokta leiraba. Mama yai aduna hairei panji asina haigadorbi wase oida padaba wangaktani. Aduna mayam mana haiba wa amata thajabiganu maramdi iningthawdo aikhoina hatpa natte. Karino ima nangna ngangliba waduba. Phamnaiba sing aduna karino ne panji sina wa amata haidringai mana hana sengthorei sina. Panji aduna aina loina haijaraklage. Panji aduna ningthau hatpagi achumba asengba wari sing adu loina hairakpada yaimadu saumankhraduna chongsinduna panji du thangna thillaga hatlami. Madu ubada mi ataidu saunakre. Manaw nupa ani aduna amuk mayamba yaimadu phananaba lanmisingda hairami. Ai se ningthawni aduna noisu aigi wa ingadabani. Machan nupi aduna tayai ibana khoi ani manaraga aigi pabu halamlabako aduk yamna phattaba. Ima tayai aduga mara leijadaba iyamba ahalbuna maran sizinduna mafam khangdana manghankrab. Ima halbusu kaisum sangda namsinduna thambiba. Lanmising aigi imaga tayai se phajilo mase aigi athangni. Nupi adombi adu noktuna aigi jana ningthawaiba soidredana. Pau moi ani se iningthaw hatpa mini yaimana sauraga aigi ichanupi se ma hana hatkeda. Pathau khanghaudana machanupigi mangda phalauna chongthorei miyam pumba ngai. Yaimaga mamaga khangpre khangi mamatonga manaw aniga so maya ga aduna lei. Mama yai aduna hoima kadaidagino mana chongthorei sibo. Tajao nang sidribo ipa hatpa imabuna kaisum sangda thamba nang. Ichagi maga asi kakrene he. Is yaima hatkre aduga mama su wanthaduna takibadagi hagolakidrene. Asamna miyam aduna ngangnai manaw ani ima kibana yadre namadi phi mangine he bungo. Phamnaiba sing aduna ngasidagi pathawna ningthaw oi. Iningthaw pathawna yai phare. Numit asidagi pathawna ningthaw amuk oiduna leibak ngaklami.
ꯅꯨꯃꯤꯠ ꯀꯌꯥꯅꯤ ꯍꯧꯈ꯭ꯔꯦ ꯃꯃꯥꯒ ꯌꯥꯏꯃꯒ ꯁꯤꯕꯒꯒꯤ ꯅꯨꯡꯉꯥꯏꯖꯗ꯭ꯔꯕꯁꯨ ꯃꯕꯨꯡ ꯑꯍꯜꯒꯤꯗꯃꯛ ꯍꯔꯥꯎꯅ ꯂꯩꯔꯝꯃꯤ ꯃꯅꯥꯎ ꯑꯅꯤꯗꯨꯗꯤ ꯎꯆꯦ ꯑꯅꯥꯕꯒꯨꯝꯅ ꯇꯨꯃꯤꯟꯅ ꯃꯃꯥꯒ ꯑꯃꯨꯛ ꯂꯩꯈ꯭ꯔꯦ ꯄꯥꯊꯧꯁꯨ ꯃꯃꯥꯒ ꯅꯤꯡꯊꯧ ꯑꯣꯏꯗꯨꯅ ꯂꯩꯔꯕꯁꯨ ꯅꯣꯡꯃꯇ ꯅꯨꯡꯉꯥꯏꯅꯗꯤ ꯂꯩꯔꯝꯗꯦ ꯄꯥꯊꯧꯒꯤ ꯃꯇꯧ ꯑꯗꯨꯗ ꯃꯃꯥꯅ ꯍꯪꯂꯨꯕꯗ ꯄꯥꯊꯧꯒ ꯂꯦꯝꯕꯤꯒ ꯊꯦꯡꯅꯈꯤꯕꯒꯤ ꯋꯥꯔꯤ ꯄꯨꯝꯕ ꯂꯤꯔꯝꯃꯤ ꯏꯃꯥ ꯑꯩ ꯍꯧꯖꯤꯛꯇꯤ ꯅꯤꯡꯊꯧ ꯑꯣꯏꯔꯦ ꯏꯄꯥꯒꯤ ꯂꯃꯟꯁꯨ ꯁꯤꯡꯂꯦ ꯑꯩꯅ ꯄꯥꯝꯕ ꯈꯨꯗꯤꯡꯃꯛꯁꯨ ꯐꯪꯂꯦ ꯑꯗꯨꯒ ꯀꯔꯤꯒꯤꯅꯣ ꯑꯩꯒꯤ ꯊꯃꯣꯏꯁꯤꯅ ꯑꯁꯨꯛ ꯋꯥꯔꯤꯕ ꯀꯣꯅꯨꯡ ꯑꯁꯤꯗ ꯂꯩꯅꯤꯡꯕꯁꯨ ꯐꯥꯎꯗ꯭ꯔꯤꯕ ꯈꯨꯡꯒꯪꯒꯤ ꯄꯨꯟꯁꯤ ꯑꯗꯨꯕꯨ ꯍꯦꯟꯅ ꯄꯥꯝꯂꯛꯂꯤꯕ ꯏꯃꯥ ꯑꯩꯁꯦ ꯉꯥꯎꯔꯕ꯭ꯔꯥ ꯍꯥꯏꯕꯗꯨꯔꯥ ꯍꯥꯏꯌꯨ ꯏꯃꯥ ꯏꯆꯥꯕꯨ ꯀꯔꯤꯒꯤ ꯉꯥꯎꯒꯗꯧꯔꯤꯕꯅꯣ ꯑꯗꯨ ꯏꯃꯥ ꯋꯥ ꯍꯥꯏꯒꯦ ꯅꯪ ꯍꯌꯦꯡꯗꯣ ꯃꯤ ꯀꯅꯥꯁꯨ ꯈꯪꯍꯟꯗꯅ ꯂꯦꯝꯕꯤ ꯍꯥꯏꯔꯤꯕ ꯅꯨꯄꯤ ꯃꯆꯥ ꯑꯗꯨꯒꯤ ꯃꯅꯥꯛꯇ ꯆꯠꯂꯨꯆꯣ ꯑꯗꯨꯒꯅꯦ ꯃꯇꯝ ꯈꯔ ꯑꯥꯗ ꯂꯩꯊꯣꯛꯂꯨꯆꯣ ꯏꯆꯥꯅ ꯍꯜꯂꯛꯄꯒ ꯏꯃꯥ ꯑꯃꯨꯛ ꯆꯠꯀꯦ ꯑꯗꯨꯒ ꯏꯃꯧ ꯑꯣꯏꯅ ꯂꯦꯝꯕꯤꯗꯣ ꯀꯣꯅꯨꯡꯁꯤꯗ ꯏꯃꯥ ꯄꯨꯔꯛꯀꯦ ꯑꯁꯦꯡꯕꯔ ꯏꯃꯥ ꯑꯗꯨꯒ ꯀꯣꯅꯨꯡ ꯑꯁꯤꯅ ꯀꯅꯥꯅ ꯁꯪꯍꯧꯒꯅꯤ ꯃꯆꯟꯅꯨꯄꯤ ꯑꯗꯨꯅ ꯏꯕꯨꯡ ꯅꯆꯟ ꯂꯩꯔꯤꯁꯤꯗꯤ ꯏꯆꯥꯁꯨ ꯅꯕꯨꯡꯒꯤ ꯋꯥꯁꯤ ꯊꯥꯔꯝꯂꯤꯕ ꯑꯣꯏꯔꯦ ꯍꯣꯏ ꯏꯃꯥ ꯊꯥꯔꯝꯂꯤꯕꯅꯤ ꯑꯗꯣ ꯏꯕꯨꯡ ꯏꯅꯝꯃꯗꯣ ꯌꯥꯝꯅ ꯅꯨꯡꯁꯤꯔꯕꯅꯦ ꯃꯁꯛꯀ ꯌꯥꯝ ꯐꯖꯔꯝꯗꯧ ꯃꯥꯜꯂꯤꯀꯣ ꯑꯗꯨꯅꯅꯦ ꯊꯨꯅ ꯂꯧꯁꯤꯟꯍꯧ ꯃꯤꯅ ꯍꯟꯖꯈꯤꯁꯅꯤ ꯑꯁꯨꯝꯅ ꯄꯥꯊꯧ ꯅꯣꯡꯉꯥꯟꯕꯒ ꯃꯆꯟꯅꯨꯄꯤꯒ ꯃꯃꯥꯒꯗ ꯀꯣꯅꯨꯡꯗꯨ ꯁꯤꯟꯅꯔꯝꯂꯒ ꯂꯦꯝꯕꯤꯒꯤ ꯃꯅꯥꯛꯇ ꯌꯥꯝꯅ ꯍꯔꯥꯎꯅ ꯆꯠꯈꯤꯔꯝꯃꯤ ꯄꯥꯊꯧꯅ ꯌꯥꯝꯅ ꯍꯔꯥꯎꯅ ꯆꯠꯂꯤꯕ ꯂꯝꯕꯤ ꯑꯗꯨꯗ ꯃꯃꯥꯇꯣꯟꯒꯤ ꯂꯥꯟꯃꯤ ꯑꯃꯅ ꯄꯥꯊꯧꯒꯤ ꯇꯨꯡꯗ ꯌꯥꯝꯅ ꯍꯩꯅ ꯁꯤꯡꯅ ꯁꯦꯟꯅꯗꯨꯅ ꯑꯃꯨꯛ ꯏꯟꯅꯔꯝꯃꯤ ꯂꯦꯝꯕꯤꯁꯨ ꯄꯥꯊꯧꯅ ꯆꯠꯈꯤꯕ ꯅꯨꯃꯤꯠ ꯑꯗꯨꯗꯒꯤ ꯉꯁꯤ ꯐꯥꯎꯕ ꯊꯣꯡꯒꯥꯜꯗ ꯄꯥꯊꯧꯕꯨ ꯑꯃꯨꯛ ꯍꯜꯂꯛꯈꯤꯒꯅꯤ ꯍꯥꯏꯗꯨꯅ ꯅꯨꯃꯤꯠ ꯈꯨꯗꯤꯡꯒꯤ ꯉꯥꯏꯗꯨꯅ ꯂꯩꯔꯝꯃꯤ ꯂꯦꯝꯕꯤ ꯂꯥꯛꯑꯣꯅꯦ ꯅꯪꯕꯨ ꯍꯌꯦꯡ ꯑꯃꯨꯛ ꯉꯥꯏꯔꯣꯅꯦ ꯄꯥꯊꯧꯗꯣ ꯂꯥꯛꯂꯔꯣꯏꯗ꯭ꯔꯥ ꯃꯣꯏ ꯃꯄꯥ ꯑꯩꯒꯤ ꯏꯆꯥ ꯂꯦꯝꯕꯤꯅ ꯄꯥꯊꯧ ꯂꯥꯛꯈꯤꯒꯅꯤ ꯍꯥꯏꯗꯨꯅ ꯉꯥꯏꯔꯒ ꯂꯩꯔꯛꯂꯤꯕꯁꯦ ꯀꯌꯥꯗꯤ ꯀꯨꯏꯔꯦ ꯑꯗꯣ ꯃꯣꯏ ꯃꯄꯥ ꯄꯥꯊꯧꯗꯣ ꯅꯤꯡꯊꯧ ꯑꯣꯏꯔꯦ ꯍꯥꯏꯕꯁꯤꯃꯗꯤ ꯆꯨꯝꯂꯦꯀꯣ ꯆꯨꯝꯃꯦ ꯃꯃꯥ ꯑꯇꯩ ꯄꯥꯎꯗꯤ ꯈꯪꯗꯦ ꯑꯩꯅ ꯍꯧꯖꯤꯛ ꯈꯜꯂꯤꯁꯦ ꯑꯩꯒꯤ ꯏꯆꯥ ꯂꯦꯝꯕꯤꯁꯦ ꯅꯨꯃꯤꯠ ꯈꯨꯗꯤꯡꯒꯤ ꯄꯥꯊꯧ ꯉꯥꯏꯗꯨꯅ ꯂꯩꯔꯕꯗꯤ ꯏꯆꯥꯁꯦ ꯁꯣꯏꯗꯅ ꯉꯥꯎꯔꯅꯤ ꯑꯩꯕꯨ ꯀꯣꯅꯨꯡꯗ ꯆꯠꯂꯨꯒꯦ ꯑꯗꯨꯒ ꯅꯪꯕꯨ ꯀꯅꯥꯅꯣ ꯀꯥꯏꯅ ꯑꯃꯨꯛ ꯐꯨꯔꯒ ꯇꯥꯟꯊꯣꯔꯛꯀꯗ꯭ꯔꯥ ꯁꯤꯅꯤ ꯃꯁꯤ ꯈꯜꯂꯨꯕꯗ ꯑꯃꯨꯛꯁꯨ ꯀꯤꯃꯟꯈ꯭ꯔꯦꯗ ꯅꯪꯁꯨ ꯂꯦꯝꯕꯤꯅ ꯅꯣꯛꯂꯒ ꯏꯃꯥ ꯏꯃꯥ ꯏꯕꯨꯡ ꯄꯥꯊꯧ ꯂꯥꯛꯑꯦ ꯏꯃꯥ ꯃꯄꯥ ꯑꯗꯨꯅ ꯑꯣ ꯑꯩꯅ ꯍꯧꯖꯤꯛꯇ ꯍꯥꯏꯔꯝꯕꯗꯨꯅꯤꯅꯦ ꯏꯆꯥꯁꯦ ꯁꯣꯏꯗꯅ ꯉꯥꯎꯔꯅꯤꯅ ꯏꯄꯥꯒꯤ ꯂꯦꯝꯕꯤ ꯏꯄꯥꯒꯤ ꯅꯥꯛꯇ ꯂꯥꯎꯅꯦ ꯑꯩꯗꯤ ꯃꯥꯡꯖꯔꯦꯗꯅ ꯃꯣꯏ ꯃꯄꯥ ꯏꯆꯥ ꯂꯦꯝꯕꯤꯁꯦ ꯏꯃꯨꯡꯗ ꯑꯃꯨꯛꯇ ꯄꯨꯁꯤꯟꯁꯤ ꯏꯃꯥ ꯕꯥꯕꯥ ꯏꯕꯨꯡ ꯄꯥꯊꯧ ꯂꯥꯛꯑꯦ ꯏꯕꯨꯡ ꯂꯥꯛꯑꯦ ꯍꯥꯏꯕꯅꯤ ꯏꯃꯥ ꯃꯥꯅ ꯄꯥꯊꯧ ꯂꯥꯛꯑꯦ ꯍꯥꯏꯔꯤꯁꯤꯕꯨ ꯁꯣꯏꯗꯅ ꯃꯈꯥ ꯊꯪꯕꯒꯤ ꯃꯪꯒꯤꯒꯤ ꯁꯟꯕꯤꯗꯣ ꯁꯣꯏꯗꯅ ꯑꯣꯏꯔꯝꯒꯅꯤ ꯑꯩꯅ ꯑꯩꯈꯣꯏ ꯊꯣꯡꯒꯥꯜ ꯃꯌꯥꯁꯤꯗ ꯃꯣꯏꯒꯤ ꯁꯟꯕꯤꯗꯣ ꯄꯨꯟꯒꯅꯣꯅ ꯍꯥꯏꯔꯕꯅꯦꯕ ꯏꯕꯨꯡ ꯂꯦꯝꯕꯤ ꯅꯪ ꯑꯩ ꯂꯥꯛꯀꯅꯤ ꯈꯪꯕ꯭ꯔꯣ ꯃꯣꯏ ꯃꯄꯥ ꯑꯁꯦꯡꯀꯤ ꯄꯥꯊꯧꯅꯤꯅꯦ ꯂꯥꯛꯏꯁꯦ ꯍꯥ ꯑꯁꯦꯡꯕꯔꯅꯦ ꯃꯃꯥ ꯃꯣꯏ ꯃꯄꯥꯁꯤꯕꯨ ꯍꯧꯒꯠꯄꯒ ꯁꯨꯛꯉꯝ ꯉꯝꯗ꯭ꯔꯕꯣ ꯑꯗꯨꯗ ꯑꯗꯨꯝ ꯐꯝꯂꯒ ꯍꯥ ꯍꯥꯅ ꯇꯧꯗꯨꯅ ꯂꯩꯔꯤꯗꯨꯕꯣ ꯍꯥꯏ ꯇꯥꯅꯤꯡꯗꯦ ꯃꯃꯥ ꯏꯆꯥꯅ ꯍꯥꯏꯕ ꯆꯨꯝꯃꯤꯗꯅ ꯄꯥꯊꯧꯅꯤꯅꯦ ꯁꯤꯗꯤ ꯂꯦꯝꯕꯤ ꯄꯥꯊꯧꯅ ꯃꯅꯥꯛꯇ ꯅꯛꯅ ꯂꯦꯞꯂꯔꯕꯗ ꯏꯀꯥꯏ ꯅꯨꯡꯁꯤ ꯌꯥꯅꯈꯤꯕꯅ ꯃꯃꯥꯏ ꯃꯃꯤꯠ ꯑꯗꯨ ꯉꯥꯡꯗꯨꯅ ꯃꯔꯣꯜ ꯊꯣꯛꯇꯕ ꯑꯃꯒꯨꯝꯅ ꯂꯩꯈ꯭ꯔꯦ ꯄꯥꯊꯧꯅ ꯅꯨꯡꯁꯤꯅ ꯌꯦꯡꯂꯒ ꯀꯩꯗꯧꯔꯦ ꯂꯦꯝꯕꯤ ꯃꯥꯏ ꯅꯣꯟꯊꯗꯨꯅ ꯇꯨꯃꯤꯟꯅ ꯂꯩꯔꯕꯗꯤ ꯑꯦ ꯅꯪ ꯀꯞꯄꯤꯔꯣ ꯑꯗꯨꯗꯤ ꯑꯩ ꯑꯃꯨꯛ ꯍꯜꯂꯒꯦ ꯅꯪ ꯀꯞꯇꯣꯏꯔꯗꯤ ꯌꯥꯔꯣꯏ ꯍꯟꯕ ꯌꯥꯔꯣꯏ ꯄꯥꯊꯧ ꯅꯪꯕꯨ ꯅꯤꯡꯊꯧ ꯑꯣꯏꯔꯦ ꯍꯥꯏꯅ ꯇꯥꯏ ꯑꯗꯨꯒ ꯅꯊꯟꯗ ꯂꯥꯛꯏꯁꯤꯕꯨ ꯅꯠꯇꯦ ꯅꯪꯕꯨ ꯑꯃꯨꯛ ꯅꯅꯥꯎ ꯌꯥꯏꯃꯅ ꯍꯥꯠꯇꯧꯒꯤ ꯇꯥꯟꯅꯔꯛꯂꯕ꯭ꯔꯥ ꯍꯥꯏꯋꯥꯅꯤ ꯀꯔꯤꯅꯣ ꯃꯣꯏ ꯃꯄꯥ ꯄꯥꯊꯧꯁꯦ ꯍꯧꯖꯤꯛꯇꯤ ꯂꯩꯕꯥꯛ ꯑꯁꯤꯒꯤ ꯅꯤꯡꯊꯧ ꯑꯣꯏꯔꯕꯅꯤ ꯑꯗꯨꯅ ꯏꯅꯤꯡꯊꯧ ꯍꯥꯏꯅ ꯈꯨꯔꯨꯝꯃꯨ ꯅꯠꯇꯦ ꯏꯃꯥ ꯑꯗꯨꯝꯅ ꯇꯧꯕꯤꯒꯅꯨ ꯃꯤ ꯑꯇꯩꯒꯤ ꯅꯤꯡꯊꯧ ꯑꯣꯏꯖꯔꯕꯁꯨ ꯏꯃꯥ ꯄꯥꯕ ꯂꯦꯝꯕꯤ ꯅꯣꯏꯒꯤꯗꯤ ꯑꯩꯁꯦ ꯍꯥꯟꯅꯒꯤ ꯄꯥꯊꯧꯗꯨꯅꯤ ꯑꯗꯨꯅꯦꯕ ꯃꯁꯤ ꯅꯨꯄꯥꯁꯤꯗꯤꯕ ꯂꯥꯛꯑꯣ ꯄꯥꯊꯧ ꯏꯃꯨꯡꯗ ꯆꯪꯁꯤ ꯅꯪꯕꯨ ꯆꯥꯛꯀꯗꯤ ꯆꯥꯔꯛꯂꯕ꯭ꯔꯣ ꯏꯃꯥ ꯊꯣꯡꯒꯦ ꯀꯨꯏꯔꯦ ꯏꯃꯥ ꯍꯣꯏꯒ ꯆꯥꯛ ꯆꯥꯃꯤꯟꯅꯗꯕ ꯆꯥꯔꯛꯇ꯭ꯔꯤ ꯏꯃꯥ ꯍꯣꯏꯒ ꯄꯨꯟꯅ ꯆꯥꯔꯨꯔꯒꯦꯅ ꯂꯥꯛꯑꯕꯅꯦ ꯑꯗꯣ ꯄꯥꯕ ꯁꯒꯣꯜꯁꯦ ꯀꯗꯥꯏꯗ ꯄꯨꯜꯂꯝꯁꯤꯒꯦ ꯁꯨꯃꯥꯡꯗ ꯄꯨꯜꯂꯨꯅꯦ ꯅꯠꯇ꯭ꯔꯒꯅ ꯊꯣꯡꯒꯥꯜꯗ ꯑꯣꯏꯔꯕꯁꯨ ꯌꯥꯏ ꯑꯗꯣ ꯄꯥꯊꯧ ꯀꯔꯤꯅꯣ ꯅꯪꯅ ꯁꯒꯣꯜ ꯑꯁꯤꯗ ꯃꯌꯣꯡ ꯑꯆꯧꯕ ꯃꯌꯥꯝ ꯑꯃ ꯄꯨꯔꯒ ꯂꯥꯛꯂꯤꯕꯁꯤꯕꯣ
ꯑꯣ ꯑꯁꯤꯔꯣ ꯄꯥꯕ ꯑꯩꯅ ꯏꯃꯥ ꯄꯥꯕ ꯍꯣꯏꯒꯤ ꯄꯣꯠꯆꯩ ꯈꯔ ꯄꯨꯔꯛꯄꯅꯦ ꯑꯩ ꯑꯃꯨꯛꯇ ꯂꯧꯊꯒꯦ ꯑꯩꯁꯨ ꯂꯧꯊꯕ ꯌꯥꯎꯒꯦ ꯑꯗꯨꯗꯤꯅꯦ ꯅꯣꯏ ꯑꯅꯤ ꯆꯪꯃꯤꯟꯅꯔꯛꯑꯣꯀꯣ ꯏꯃꯥꯅꯦ ꯆꯥꯛ ꯃꯩ ꯊꯥꯒꯠꯄꯤꯔꯨꯔꯒꯦ ꯑꯩꯁꯨꯅꯦ ꯄꯨꯈ꯭ꯔꯤꯗꯒꯤ ꯉꯥ ꯑꯆꯧꯕ ꯑꯃ ꯐꯥꯔꯨꯈꯤꯒꯦꯍꯦ ꯂꯦꯝꯕꯤ ꯃꯤꯅꯝꯗ ꯎꯁꯤꯜꯂꯨꯅꯦ ꯇꯜꯂꯦ ꯅꯪ ꯑꯃꯨꯛ ꯃꯥꯡꯈꯤꯅꯤ ꯑꯩꯅ ꯃꯤꯠ ꯎꯁꯤꯜꯂꯤꯉꯩꯗ ꯃꯥꯡꯉꯨꯏ ꯑꯝꯇ ꯎꯁꯤꯜꯂꯣꯕ ꯍꯦꯛ ꯃꯥꯡꯈꯤꯕꯗ ꯑꯩ ꯁꯤꯒꯗꯣꯏꯅꯤ ꯈꯪꯉꯨ ꯄꯥꯊꯧꯅ ꯂꯦꯝꯕꯤꯒꯤ ꯉꯛꯁꯝꯗ ꯌꯥꯝꯅ ꯐꯖꯔꯕ ꯁꯅꯥꯒꯤ ꯂꯤꯛ ꯑꯃ ꯁꯤꯕꯤꯔꯝꯃꯤ ꯍꯧꯖꯤꯛꯇꯤ ꯌꯥꯔꯦ ꯃꯤꯠ ꯄꯥꯡꯊꯣꯛꯑ ꯂꯦꯝꯕꯤ ꯑꯦ ꯁꯤꯗꯤ ꯁꯅꯥꯒꯤ ꯂꯤꯛꯅ ꯏꯕꯨꯡ ꯐꯖꯕ꯭ꯔꯥ ꯌꯥꯝ ꯐꯖꯩꯌꯦ ꯑꯗꯣ ꯑꯩ ꯊꯤꯖꯤꯟꯈ꯭ꯔꯦ ꯂꯤꯛ ꯁꯤꯕꯗꯒꯤ ꯊꯤꯖꯤꯜꯂꯤꯁꯦ ꯂꯤꯛꯅꯤ ꯂꯦꯝꯕꯤꯅꯗꯤ ꯅꯪꯅ ꯐꯥꯒꯤ ꯇꯧꯁꯤꯟꯅꯔꯒ ꯑꯁꯦꯡꯕꯅꯤ ꯑꯩꯅ ꯍꯥꯏꯔꯤꯕꯁꯦ ꯂꯦꯝꯕꯤ ꯅꯪꯒꯤ ꯃꯤꯅꯣꯛ ꯑꯃꯒꯤ ꯃꯃꯥꯡꯗ ꯑꯩꯒꯤ ꯃꯃꯜ ꯌꯥꯝꯂꯕ ꯂꯤꯛ ꯑꯁꯦ ꯃꯒꯨꯜ ꯌꯥꯎꯈꯤꯗ꯭ꯔꯦ ꯏꯆꯝ ꯆꯝꯈ꯭ꯔꯦ ꯌꯥꯔꯦ ꯈꯪꯖꯔꯦ ꯑꯗꯨ ꯏꯕꯨꯡ ꯅꯪ ꯑꯃꯨꯛ ꯆꯠꯈꯤꯗꯣꯏꯔꯣ ꯂꯩꯅꯤꯡꯕꯒꯤꯗꯤ ꯄꯨꯟꯁꯤ ꯆꯨꯞꯄ ꯅꯣꯏꯒ ꯂꯩꯃꯤꯟꯅꯅꯤꯡꯉꯤ ꯑꯗꯣ ꯑꯩ ꯑꯃꯨꯛ ꯍꯟꯗꯕꯗꯤ ꯌꯥꯔꯔꯣই ꯃꯔꯝꯗꯤ ꯍꯧꯖꯤꯛꯇꯤ ꯑꯩꯈꯣꯏꯒꯤ ꯂꯩꯄꯥꯛ ꯑꯁꯤꯒꯤ ꯅꯤꯡꯊꯧꯁꯦ ꯑꯩꯅ ꯑꯣꯏꯔꯕꯅꯤꯅ ꯑꯗꯨꯕꯨ ꯑꯩ ꯅꯨꯃꯤꯠ ꯈꯔꯅꯤꯗꯤ ꯅꯣꯏꯗ ꯂꯩꯗꯣꯏꯅꯤ ꯅꯤꯡꯊꯧ ꯑꯣꯏꯗ꯭ꯔꯕꯗꯤ ꯏꯕꯨꯡ ꯅꯪ ꯑꯩꯒꯤ ꯅꯥꯛꯇ ꯄꯨꯟꯁꯤ ꯆꯨꯞꯄ ꯑꯗꯨꯝ ꯂꯩꯒꯗ꯭ꯔꯥ ꯂꯥꯛꯑꯣꯅꯦꯍꯦ ꯅꯈꯣꯏ ꯑꯅꯤꯕꯣ ꯍꯣꯏ ꯏꯃꯨꯡꯗ ꯆꯪꯉꯁꯤ ꯑꯗꯣ ꯑꯩꯒꯤ ꯋꯥꯍꯪꯒꯤ ꯄꯥꯎꯈꯨꯝ ꯄꯤꯔꯛꯇ꯭ꯔꯤꯀꯣ ꯄꯥꯊꯧꯒ ꯂꯦꯝꯕꯤꯒ ꯏꯃꯨꯡꯗ ꯆꯪꯗꯨꯅ ꯄꯥꯊꯧꯒꯤ ꯅꯤꯡꯊꯧ ꯑꯃ ꯑꯣꯏꯕꯒꯤ ꯋꯥꯔꯤꯁꯤꯡ ꯑꯗꯨ ꯂꯤꯗꯨꯅ ꯆꯥꯛ ꯆꯥꯃꯤꯟꯅꯔꯝꯃꯤ ꯅꯨꯃꯤꯗꯥꯡꯗꯣ ꯍꯧꯈ꯭ꯔꯦ ꯅꯣꯡꯉꯥꯟꯕꯒ ꯍꯥꯟꯅꯒꯨꯝꯅ ꯃꯃꯥꯒ ꯃꯄꯥꯒꯗꯨ ꯂꯧ ꯂꯣꯛꯅꯕ ꯃꯇꯝ ꯑꯣꯏꯕꯅ ꯂꯧꯕꯨꯛꯇ ꯉꯟꯅ ꯆꯠꯈ꯭ꯔꯦ ꯂꯦꯝꯕꯤꯅ ꯆꯥꯛ ꯊꯣꯡꯗꯨꯅ ꯃꯃꯥꯒ ꯃꯄꯥꯒꯒꯤ ꯆꯥꯛ ꯊꯤꯟꯅꯅꯕ ꯇꯧꯔꯝꯃꯤ ꯂꯥꯎ ꯏꯕꯥꯅꯤꯁꯨ ꯏꯃꯥ ꯄꯥꯕ ꯍꯣꯏꯒ ꯂꯧꯕꯨꯛꯇ ꯑꯣꯏꯅ ꯄꯨꯟꯅ ꯆꯥꯛ ꯆꯥꯃꯤꯟꯅꯔꯨꯔꯁꯤ 이봉 하이나가죠. 시좀 잘하시. 하이나니 라오. 아도 이봉. 아이기 ngarangi pakhum phangdriko. Nangi pakhumda aina soidana pigani. Ado lembi. Nangai bu thongalda lepduna numit khutingi ngaibra. Ngai. Ado nangdi sulak lakte. Nangdi bu karigi ngaibano. Wadro nang. Wabadi yang wai. Ibong laklaroi khangna ngaibanina. Aduga karigi sungairibano. Adubura wamanbagi nungaibasu lei. Ibong di khangloi ngaidabanina. Nungma ibongna aibong ngaiba amuk yauraklabadi. Maduda khangani kamaina tawge haibado. Lembi. Hao. Nangai ko nungda chalasira. Ai nangbu yam luna tawge. Nangna harikaisu yage. Luna dang tawdoira. Nungdi nungsiroidabra. Adudi kai kanadoiba. Aina haiba phana yaraso. Nungshini. Aina nangbu yam nungshini lembi. Adudi konungda hujik pubirodana. Aidi ibung pathawna puning mafamda pubada. Aidi waiso hairu, taliso hairu. Adum harau harauna inadoine. Sengabo lembi. Sengi ibung. Adudi ima papagi ayaba mahana lauraga. Aduga jalase. Asengbro ibung. Asengbani. Karino ni moy anina aada leptuna laisibo. Nati. Mubani gisibo khanariba jalani mama. Oiramu henangsu. Oh, ipagi lembi. Launi thuna. Chak lambana yadrene. Kauri pana. Lao. Mama tongi aron balan mi aduna pathauga lembi ga leminariba mari adu moigi maramda mama tonda sitnana tamlami. Chayol ama ani surakpada pathau konungda amo hannanaba sem sarami. Mama na pathau nangna sanglakandane imagi yumda amo mulauko. Adugane pathau nangna laklamdaida pau hanna piro. Natrabadi nachanupise thongalda amo ngaiduna lei hairaknani. Ima, baba, aina ngasi konungda hankibaga. Aigi imaga ichanupigada mafam asida tharakdoini. Kariginone adudi pathau. Aigi yum asidabo. Ikai kreda aigi yumse uraga. Imado sauroidrane. Ichase asuk pikpa ina kupa yumsida laihale haiduna nate chairak toriba zalane. Adudi aigi imaga punna wari saraga khanglani ima. Adudi ima, baba, ai muk chalage. Ngasisu amuk lembi udi ima. Lembi di thongalda laire. Ichada kari hainingliba zano. Ai hanglage adudi. Thoge ma, baba, ai chalage. Hoi, fazana chaluko. Lembi,
ꯀꯩꯗꯧꯔꯦꯗꯨ ꯂꯩꯗꯤ? ꯏꯕꯣꯡ, ꯅꯪꯕꯨ ꯀꯣꯅꯨꯡꯗ ꯑꯩ ꯄꯨꯕꯤꯅꯤ ꯍꯥꯏꯗꯥꯏꯅꯦ? ꯑꯗꯨꯒ ꯀꯩꯒꯤ ꯑꯩ ꯊꯅꯝꯂꯒ ꯆꯠꯀꯦ ꯇꯧꯏꯅꯣ? ꯑꯗꯨꯒꯤ ꯑꯣꯏꯔꯦ ꯑꯩ ꯍꯧꯖꯤꯛ ꯏꯊꯟꯇ ꯆꯠꯂꯤꯁꯦ ꯅꯪꯕꯨ ꯄꯨꯕ ꯌꯥꯅꯕꯅꯤ. ꯑꯩꯅ ꯀꯣꯅꯨꯡꯗ ꯌꯧꯕꯒ ꯑꯩꯒꯤ ꯏꯃꯥꯗꯣ ꯁꯤꯗ ꯂꯥꯛꯀꯅꯤ. ꯅꯣꯏꯒꯤ ꯏꯃꯥ ꯄꯥꯕꯗ ꯅꯪꯕꯨ ꯑꯩꯒꯤꯗꯃꯛ ꯅꯤꯖꯕ. ꯑꯗꯨꯒ ꯑꯩ ꯅꯪꯕꯨ ꯁꯥꯃꯨ ꯇꯣꯡꯗꯨꯅ ꯂꯩꯕꯥꯛ ꯄꯨꯡꯖꯥꯎ ꯊꯤꯟꯗꯨꯅ ꯑꯩꯅ ꯅꯪꯕꯨ ꯂꯧꯕ ꯂꯥꯛꯀꯅꯤꯌꯦ. ꯑꯁꯦꯡꯕꯔꯣ ꯏꯕꯣꯡ? ꯑꯗꯣ ꯑꯩꯗꯤ ꯁꯥꯃꯨꯁꯨ ꯄꯨꯔꯛꯀꯅꯨ, ꯄꯨꯡꯖꯥꯎꯁꯨ ꯊꯤꯟꯕꯤꯒꯅꯨ. ꯏꯕꯨꯡꯅ ꯏꯆꯝ ꯆꯝꯅ ꯁꯒꯣꯜ ꯑꯃꯗ ꯂꯥꯛꯇꯨꯅ ꯑꯩꯕꯨ ꯁꯒꯣꯜ ꯃꯊꯛꯇ ꯄꯝꯂꯒ ꯊꯥꯡꯒꯠꯄꯤꯌꯨ. ꯑꯗꯨꯒ ꯑꯩꯅ ꯏꯕꯨꯡꯒꯤ ꯃꯥꯡꯗ ꯇꯣꯡꯗꯨꯅ ꯀꯣꯅꯨꯡ ꯇꯥꯟꯅ ꯄꯨꯕꯤꯌꯨ. ꯑꯩꯗꯤ ꯑꯗꯨꯅ ꯍꯦꯟꯅ ꯄꯥꯝꯖꯩ. ꯑꯗꯨꯗꯤ ꯑꯩꯒꯤ ꯂꯦꯝꯕꯤꯅ ꯍꯥꯏꯕꯁꯤ ꯑꯣꯏꯅ ꯇꯧꯕ ꯇꯥꯔꯦꯗꯅ. ꯑꯗꯣ ꯑꯩ ꯀꯣꯅꯨꯡꯗ ꯆꯠꯂꯒꯦ. ꯑꯗꯨꯒ ꯑꯩꯒꯤ ꯏꯃꯥꯗꯣ ꯌꯥꯝ ꯊꯨꯅ ꯊꯥꯔꯛꯑꯒꯦ. ꯍꯣꯏ ꯏꯕꯨꯡ. ꯑꯩꯕꯨ ꯉꯥꯏꯔꯝꯃꯨꯀꯣ ꯂꯦꯝꯕꯤ. ꯏꯕꯨꯡꯅ ꯍꯥꯏꯗ꯭ꯔꯁꯨ ꯑꯩꯗꯤ ꯑꯗꯨꯝ ꯉꯥꯏꯗꯣꯏꯅꯤ. ꯄꯥꯊꯧ ꯆꯠꯈ꯭ꯔꯦ. ꯂꯦꯝꯕꯤ ꯍꯔꯥꯎꯕꯅ ꯂꯣꯏꯔꯦ. ꯁꯣꯝꯗꯅ ꯃꯃꯥꯇꯣꯟꯒ ꯃꯆꯥꯅꯨꯄꯥ ꯑꯅꯤꯒꯗꯨ ꯋꯥ ꯈꯟꯅꯕ ꯍꯧꯔꯛꯏ. ꯍꯟꯗꯛꯇꯤ ꯏꯆꯥꯅ ꯁꯣꯏꯗꯅ ꯅꯤꯡꯊꯧ ꯑꯣꯏꯕ ꯁꯣꯏꯗ꯭ꯔꯦꯍꯦ. ꯃꯆꯥꯅꯨꯄꯥ ꯑꯍꯜ ꯑꯗꯨꯅ ꯇꯌꯥꯏꯁꯨ ꯍꯥꯠꯇꯣꯛꯈ꯭ꯔꯦ. ꯍꯧꯖꯤꯛꯅ ꯇꯥꯆꯧ ꯑꯃꯨꯛ. ꯄꯥꯊꯧꯗꯤ ꯍꯥꯠꯄ ꯉꯝꯂꯣꯏ. ꯑꯗꯨꯅꯅꯦ ꯏꯃꯥꯅ ꯄꯥꯊꯧ ꯁꯨꯡꯍꯥꯠ ꯍꯥꯠꯇꯕꯤꯗ ꯏꯆꯥꯅ ꯅꯤꯡꯊꯧ ꯑꯣꯏꯍꯟꯗꯧꯔꯤꯕꯁꯦ. ꯑꯗꯨꯗꯤ ꯀꯃꯥꯏꯅꯅꯣ ꯏꯃꯥ? ꯃꯨꯟꯅ ꯇꯥꯎ, ꯏꯃꯥ ꯋꯥ ꯍꯥꯏꯒꯦ. ꯃꯃꯥꯅ ꯇꯧꯒꯗꯕ ꯋꯥꯁꯤꯡ ꯑꯗꯨ ꯃꯆꯥ ꯑꯅꯤꯗ ꯂꯣꯏꯅ ꯍꯥꯏꯔꯝꯃꯤ. ꯃꯆꯥ ꯑꯅꯤꯗꯨ ꯃꯃꯥꯒꯤ ꯋꯥꯁꯤꯡꯗꯨ ꯇꯥꯔꯒ ꯋꯥꯈꯜ ꯇꯥꯈ꯭ꯔꯦ. ꯄꯥꯊꯧꯁꯨ ꯀꯣꯅꯨꯡꯗ ꯌꯧꯔꯛꯄꯒ ꯃꯃꯥꯒ ꯃꯆꯟꯅꯨꯄꯤꯒ ꯂꯦꯝꯕꯤꯒꯒꯤ ꯃꯅꯥꯛꯇ ꯆꯠꯍꯟꯅꯕ ꯁꯦꯝ ꯁꯥꯗꯨꯅ ꯂꯥꯟꯃꯤꯁꯤꯡꯗ ꯂꯦꯝꯕꯤꯗ ꯄꯤꯅꯅꯕ ꯁꯅꯥ ꯂꯨꯄꯥ ꯐꯖꯕ ꯐꯤꯔꯣꯜ ꯀꯌꯥꯕꯨꯁꯨ ꯄꯨꯍꯟꯗꯨꯅ ꯃꯃꯥꯒ ꯃꯆꯟꯅꯨꯄꯤꯒ ꯀꯣꯅꯨꯡꯗꯒꯤ ꯊꯥꯗꯣꯛꯈꯤꯔꯝꯃꯤ. ꯃꯅꯥꯎ ꯑꯅꯤ ꯑꯗꯨꯅ ꯏꯃꯥ ꯑꯍꯜꯍꯣꯏ ꯀꯣꯅꯨꯡꯗꯒꯤ ꯊꯣꯛꯈ꯭ꯔꯦ. ꯑꯗꯨꯗꯤ ꯑꯩꯒꯤ ꯊꯕꯛ ꯍꯧꯔꯒꯦꯀꯣ ꯏꯆꯥꯁꯥ. ꯍꯧꯔꯣ ꯏꯃꯥ, ꯑꯩꯈꯣꯏꯗꯤ ꯅꯤꯡꯊꯧ ꯑꯣꯏꯅꯤꯡꯕꯅ ꯂꯣꯏꯔꯦ. ꯅꯤꯡꯊꯧꯗꯤ ꯑꯩꯅꯅꯦ ꯑꯣꯏꯗꯣꯏꯁꯦ. ꯏꯌꯥꯝꯕꯅ ꯑꯣꯏꯔꯁꯨ ꯑꯩꯅ ꯑꯣꯏꯔꯁꯨ ꯏꯃꯥꯒꯤꯗꯤ ꯑꯝꯍꯥꯒꯤ ꯑꯝꯍꯥ ꯉꯥꯛꯇꯅꯤ ꯀꯩꯅꯣ. ꯏꯕꯨꯡ ꯑꯇꯣꯝꯕ, ꯅꯌꯥꯝꯕ ꯂꯩꯔꯤꯉꯩꯗ ꯅꯪꯅ ꯅꯤꯡꯊꯧ ꯑꯣꯏꯕ ꯌꯥꯗꯦꯀꯣ. ꯍꯣꯏ ꯏꯃꯥ. ꯑꯗꯨꯗꯤ ꯅꯕꯥꯅꯤ ꯀꯥꯗ ꯆꯪꯈ꯭ꯔꯣ. ꯏꯃꯥꯅ ꯊꯣꯛꯂꯛꯑꯣ ꯍꯥꯏꯗ꯭ꯔꯤꯕ ꯐꯥꯎꯕ ꯊꯣꯛꯂꯛꯄ ꯌꯥꯗꯦꯀꯣ. ꯁꯣꯝꯗꯅ ꯃꯃꯥꯇꯣꯟꯒꯤ ꯑꯔꯣꯟꯕ ꯂꯥꯟꯃꯤ ꯐꯠꯇꯕꯁꯤꯡꯗꯨꯅ ꯄꯥꯊꯧꯒꯤ ꯃꯃꯥꯗ ꯈꯪꯍꯧꯗꯅ ꯂꯥꯟꯗꯥꯁꯜꯂꯛꯇꯨꯅ ꯄꯥꯊꯧꯒꯤ ꯏꯃꯥꯗꯒꯤ ꯂꯥꯟꯃꯤꯁꯤꯡꯗꯒꯤ ꯂꯣꯏꯅ ꯍꯥꯠꯇꯣꯛꯂꯝꯃꯤ. ꯁꯤꯍꯧꯗ꯭ꯔꯤꯕ ꯍꯥꯏꯕꯕꯨ ꯃꯔꯥꯏꯕꯛ ꯐꯕ ꯃꯆꯟꯅꯨꯄꯤꯗꯨ ꯈꯛ ꯑꯣꯏꯔꯝꯃꯤ. ꯃꯆꯟꯅꯨꯄꯤꯗꯨ ꯐꯠꯇꯕ ꯂꯥꯟꯃꯤꯁꯤꯡꯗꯒꯤ ꯅꯥꯟꯊꯣꯛꯇꯨꯅ ꯃꯕꯨꯡ ꯄꯥꯊꯧꯒꯤ ꯃꯅꯥꯛꯇꯝꯅ ꯆꯦꯜꯂꯛꯂꯝꯃꯤ. ꯑꯗꯨꯒ ꯐꯠꯇꯕ ꯂꯥꯟꯃꯤꯁꯤꯡ ꯑꯗꯨꯅ ꯑꯃꯨꯛ ꯂꯦꯝꯕꯤꯒꯤ ꯃꯅꯥꯛꯇꯝꯅ ꯆꯠꯈꯤꯔꯝꯃꯤ. ꯃꯆꯟꯅꯨꯄꯤꯗꯨ ꯀꯞꯇꯨꯅ ꯏꯕꯨꯡ, ꯑꯁꯤꯅ ꯀꯃꯥꯏꯅ ꯅꯥꯟꯊꯣꯛꯍꯧꯔꯤꯅꯣꯅꯦꯍꯦ? ꯑꯩꯅ ꯂꯣꯏꯅ ꯍꯥꯠꯂꯨ ꯍꯥꯏꯔꯒ. ꯀꯩꯗꯧꯔꯒꯦ ꯏꯆꯟ? ꯏꯃꯥꯗꯤ ꯀꯥꯏꯗ ꯂꯩꯍꯧꯔꯒꯦ? ꯑꯗꯨꯒ ꯅꯉꯣꯟꯗ ꯇꯩꯔꯤꯕ ꯏꯁꯤꯡ ꯑꯗꯨꯅ ꯀꯗꯥꯏꯗꯒꯤꯅꯣ ꯍꯥꯏꯌꯣ. ꯑꯩꯒꯤ ꯏꯃꯥꯅ ꯀꯗꯥꯏꯗ ꯂꯩꯍꯧꯔꯒꯦ? ꯏꯕꯨꯡ, ꯑꯩꯈꯣꯏꯅ ꯂꯝꯕꯤꯗ ꯆꯠꯂꯤꯉꯩ ꯃꯁꯛ ꯈꯪꯗꯕ ꯃꯃꯥꯏ ꯈꯨꯝꯕ ꯂꯥꯟꯃꯤ ꯈꯨꯠꯄꯨ ꯑꯃꯅ ꯈꯪꯍꯧꯗꯅ ꯂꯥꯟꯗꯥꯔꯛꯇꯨꯅ ꯏꯃꯥꯗꯣ. ꯏꯃꯥ ꯀꯩꯗꯧꯔꯒꯦ? ꯍꯥꯏꯌꯣ. ꯏꯃꯥ ꯀꯩꯗꯧꯔꯒꯦ? ꯏꯃꯥ ꯂꯩꯇ꯭ꯔꯦ ꯏꯕꯨꯡ. ꯑꯗꯨꯒ ꯂꯥꯟꯃꯤꯁꯤꯡꯁꯨ. ꯏꯃꯥ. ꯏꯆꯟ, ꯑꯩꯕꯨ ꯃꯐꯝꯗꯨꯗ ꯌꯥꯝꯅ ꯊꯨꯅ ꯄꯨ. ꯄꯥꯊꯧ ꯃꯆꯟꯅꯨꯄꯤꯒ ꯁꯒꯣꯜ ꯇꯣꯡꯗꯨꯅ ꯈꯣꯡꯂꯩ ꯊꯨꯅ ꯂꯥꯛꯂꯝꯃꯤ. ꯑꯗꯨꯒ ꯃꯃꯥꯒꯤ ꯊꯋꯥꯏ yaud꯭ꯔꯕ ꯍꯛꯆꯥꯡ ꯑꯗꯨ ꯎꯕꯗ ꯄꯥꯊꯧ ꯁꯒꯣꯜꯗꯒꯤ ꯆꯣꯡꯊꯗꯨꯅ ꯃꯃꯥꯕꯨ ꯀꯣꯜꯂꯒ ꯀꯞꯄꯤ. ꯏꯆꯟ, ꯏꯃꯥꯁꯦ ꯀꯣꯅꯨꯡꯗ ꯌꯥꯝ ꯊꯨꯅ ꯄꯨꯔꯝꯃꯨ. ꯑꯩ ꯂꯦꯝꯕꯤꯒꯤ ꯃꯅꯥꯛꯇ ꯆꯠꯀꯦ. ꯃꯥ ꯈꯨꯗꯣꯡꯊꯤꯕ ꯅꯪꯕꯅ ꯍꯥꯜꯂꯅꯤ. ꯍꯣꯏ ꯏꯕꯨꯡ. ꯁꯣꯝꯗꯅ ꯐꯠꯇꯕ ꯂꯥꯟꯃꯤꯁꯤꯡ ꯑꯗꯨꯅ ꯂꯦꯝꯕꯤꯒꯤ ꯌꯨꯝ ꯑꯗꯨꯗ ꯂꯥꯛꯇꯨꯅ ꯂꯦꯝꯕꯤꯕꯨ ꯄꯨꯅꯕ ꯄꯥꯊꯧꯅ ꯊꯥꯔꯛꯄꯅꯤ ꯍꯥꯏꯅ ꯍꯥꯏꯖꯤꯜꯂꯝꯃꯤ. ꯅꯣꯏꯕꯨ ꯄꯥꯊꯧꯅ ꯊꯥꯔꯛꯄꯅꯤ ꯍꯥꯏꯕ? ꯊꯥꯗꯤ ꯊꯥꯖꯈ꯭ꯔꯤꯗꯦꯗ. ꯑꯁꯦꯡꯕꯅꯤ ꯏꯌꯥꯝꯕ. ꯏꯅꯤꯡꯊꯧꯅ ꯂꯦꯝꯕꯤꯕꯨ ꯂꯧꯔꯨꯆꯣ ꯍꯥꯏꯗꯨꯅ ꯑꯩꯈꯣꯏꯕꯨ ꯊꯥꯔꯛꯄꯅꯤ. ꯑꯩ ꯆꯠꯄ ꯉꯝꯂꯣꯏ. ꯏꯕꯨꯡ ꯄꯥꯊꯧꯅ ꯃꯥ ꯃꯁꯥꯃꯛ ꯂꯥꯛꯇꯨꯅ ꯑꯩꯕꯨ ꯁꯒꯣꯜꯗ ꯍꯥꯞꯇꯨꯅ ꯄꯨꯕꯤꯒꯅꯤ ꯍꯥꯏꯔꯝꯃꯤ. ꯅꯣꯏ ꯏꯕꯨꯡ ꯄꯥꯊꯧꯅ ꯊꯥꯔꯛꯄ ꯂꯥꯟꯃꯤ ꯃꯥꯟꯗꯦ. ꯅꯣꯏ ꯐꯠꯇꯕ ꯂꯥꯟꯃꯤ ꯃꯥꯜꯂꯤ. ꯏꯃꯥꯒꯤ ꯂꯦꯝꯕꯤ, ꯅꯪ ꯏꯃꯨꯡꯗ ꯆꯪꯉꯣ ꯍꯥꯟꯅ. ꯂꯥꯟꯃꯤꯁꯤꯡ ꯑꯗꯨꯅ ꯁꯤꯗꯤ ꯌꯥꯔꯔꯣꯏ, ꯅꯝꯗꯨꯅ ꯐꯥꯈ꯭ꯔꯁꯤ. ꯂꯥꯟꯃꯤꯁꯤꯡ ꯑꯗꯨꯅ ꯁꯒꯣꯜꯗꯒꯤ ꯆꯣꯡꯊꯗꯨꯅ ꯂꯦꯝꯕꯤ ꯐꯥꯗꯨꯅ ꯄꯨꯅꯅꯕ ꯍꯣꯠꯅꯔꯝꯃꯤ. ꯃꯃꯥꯒ ꯃꯄꯥꯒꯅ ꯃꯆꯥꯅꯨꯄꯤꯕꯨ ꯀꯟꯅꯅꯕ ꯍꯣꯠꯅꯕꯗ ꯂꯥꯟꯃꯤꯁꯤꯡ ꯑꯗꯨꯅ ꯊꯥꯡꯅ ꯊꯤꯜꯂꯝꯃꯤ. ꯇꯟꯖꯥ ꯑꯗꯨꯗ ꯄꯥꯊꯧꯁꯨ ꯌꯧꯁꯤꯜꯂꯛꯇꯨꯅ ꯂꯥꯟꯃꯤꯁꯤꯡ ꯑꯗꯨꯒꯤ ꯃꯊꯛꯇ ꯆꯣꯡꯁꯤꯟꯗꯨꯅ ꯂꯥꯟꯃꯤꯁꯤꯡ ꯑꯗꯨ ꯍꯥꯠꯄ ꯍꯧꯔꯝꯃꯤ. ꯂꯥꯟꯃꯤꯁꯤꯡ ꯑꯗꯨꯅꯁꯨ ꯄꯥꯊꯧꯕꯨ ꯍꯥꯠꯅꯅꯕ ꯀꯟꯅ ꯍꯣꯠꯅꯔꯝꯃꯤ. ꯑꯗꯨꯕꯨ ꯉꯝꯂꯝꯗꯦ. ꯑꯔꯣꯏꯕꯗ ꯂꯥꯟꯃꯤ ꯑꯃꯅ ꯇꯟꯖꯥ ꯌꯦꯡꯗꯨꯅ ꯄꯥꯊꯧ ꯇꯝꯅ ꯊꯤꯜꯂꯛꯄ ꯊꯥꯡ ꯑꯗꯨꯒꯤ ꯃꯥꯡꯗ ꯂꯦꯝꯕꯤꯅ ꯆꯣꯡꯁꯤꯟꯗꯨꯅ ꯄꯥꯊꯧꯕꯨ ꯀꯜꯂꯝꯃꯤ.
ꯄꯥꯊꯧ ꯂꯦꯝꯕꯤꯒꯤ ꯑꯔꯣꯏꯕ ꯐꯤꯕꯝ ꯑꯗꯨꯗ ꯒ꯭ꯌꯥꯟ ꯃꯥꯡꯗꯨꯅ ꯂꯦꯝꯕꯤꯕꯨ ꯀꯣꯟꯈꯠꯇꯨꯅ ꯂꯩꯔꯤꯉꯩ ꯇꯨꯡꯗꯒꯤ ꯂꯥꯟꯃꯤ ꯑꯃꯅ ꯄꯥꯊꯧꯗ ꯊꯥꯡꯅ ꯊꯤꯜꯂꯝꯂꯒ ꯂꯥꯟꯃꯤ ꯑꯃꯗꯨ ꯆꯦꯟꯈꯤꯔꯝꯃꯤ꯫ ꯂꯦꯝꯕꯤ, ꯃꯤꯠ ꯄꯥꯡꯉꯨ, ꯃꯤꯠ ꯄꯥꯡꯉꯨ꯫ ꯂꯦꯝꯕꯤ, ꯃꯤꯠ ꯄꯥꯡꯉꯨ꯫ ꯏꯕꯨꯡ, ꯅꯪ ꯑꯩꯕꯨ ꯂꯧꯕ ꯂꯥꯛꯑꯕꯣ? ꯑꯩꯕꯨ ꯁꯒꯣꯜ ꯃꯊꯛꯇ ꯄꯝꯗꯨꯅ ꯊꯥꯡꯒꯠꯂꯔꯣꯏꯗ꯭ꯔꯣ ꯏꯕꯨꯡ? ꯂꯦꯝꯕꯤ, ꯑꯩꯅ ꯅꯪꯕꯨ ꯁꯒꯣꯜ ꯃꯊꯛꯇ ꯍꯥꯞꯇꯨꯅ ꯀꯣꯅꯨꯡꯗ ꯄꯨꯒꯅꯤ꯫ ꯅꯪ ꯑꯩꯕꯨ ꯊꯥꯗꯣꯛꯇꯨꯅ ꯆꯠꯈꯤꯅꯨ ꯂꯦꯝꯕꯤ꯫ ꯏꯕꯨꯡ, ꯑꯩ ꯅꯪꯕꯨ ꯊꯥꯗꯣꯛꯇꯨꯅ ꯀꯩꯗꯧꯅꯨꯡꯗ ꯆꯠꯂꯣꯏ꯫ ꯑꯩꯅ ꯆꯠꯈ꯭ꯔꯕꯗꯤ ꯏꯕꯨꯡ ꯅꯪ ꯑꯩꯕꯨ ꯍꯜꯂꯛꯄ ꯉꯥꯏꯕ ꯌꯥꯝ ꯋꯥꯒꯅꯤꯌꯦ꯫ ꯑꯁꯤ ꯍꯥꯏꯔꯝꯂꯒ ꯂꯦꯝꯕꯤ ꯃꯤꯠ ꯎꯏꯁꯤꯟꯈꯤꯔꯝꯃꯤ꯫ ꯄꯥꯊꯧꯅ ꯀꯞꯇꯨꯅ ꯂꯦꯝꯕꯤꯕꯨ ꯁꯒꯣꯜ ꯃꯊꯛꯇ ꯍꯥꯞꯇꯨꯅ ꯀꯣꯅꯨꯡꯗ ꯄꯨꯅꯅꯕ ꯍꯣꯠꯅꯕꯗ ꯄꯥꯊꯧꯁꯨ ꯊꯥꯡꯅ ꯊꯤꯜꯂꯝꯕꯅꯤꯅ ꯃꯐꯝ ꯑꯗꯨꯃꯛꯇꯗ ꯒ꯭ꯌꯥꯟ ꯃꯥꯡꯗꯨꯅ ꯇꯥꯈꯤꯔꯝꯃꯤ꯫ ꯇꯥꯟꯖꯥ ꯑꯗꯨꯅ ꯃꯆꯟꯅꯨꯄꯤꯅ ꯂꯥꯟꯃꯤ ꯀꯌꯥ ꯑꯃ ꯄꯨꯗꯨꯅ ꯂꯥꯛꯂꯒ ꯄꯥꯊꯧꯒ ꯂꯦꯝꯕꯤꯒ ꯃꯃꯥꯒ ꯃꯄꯥꯒ ꯑꯗꯨꯁꯨ ꯀꯣꯅꯨꯡꯗ ꯄꯨꯈꯤꯔꯝꯃꯤ꯫ ꯁꯣꯝꯗꯅ ꯃꯃꯥꯇꯣꯟꯒꯤ ꯃꯆꯥꯅꯨꯄꯥ ꯑꯇꯣꯝꯕꯗꯨꯅ ꯅꯤꯡꯊꯧ ꯑꯣꯏꯅꯤꯡꯕꯒꯤ ꯃꯌꯥꯏꯅ ꯃꯌꯥꯝꯕꯗꯨ ꯍꯥꯠꯇꯣꯛꯂꯝꯃꯤ꯫ ꯃꯗꯨ ꯎꯕꯗ ꯃꯃꯥ ꯐꯠꯇꯕꯤꯗꯨ ꯑꯗꯨꯝ ꯉꯥꯎꯗꯨꯅ ꯆꯠꯈ꯭ꯔꯦ, ꯑꯗꯨꯒ ꯃꯅꯥꯎ ꯑꯇꯣꯝꯕ ꯑꯗꯨꯅ ꯐꯥꯔꯒ ꯀꯩꯁꯨꯝꯁꯪꯗ ꯅꯝꯁꯤꯟꯈ꯭ꯔꯦ꯫ ꯆꯌꯣꯜ ꯑꯃꯒꯤ ꯃꯇꯨꯡꯗ ꯄꯥꯊꯧ ꯒ꯭ꯌꯥꯟ ꯇꯥꯔꯛꯂꯝꯃꯤ꯫ ꯂꯦꯝꯕꯤꯒꯤ ꯃꯃꯥꯒ ꯃꯄꯥꯒꯁꯨ ꯐꯔꯛꯂꯝꯃꯤ, ꯑꯗꯨꯕꯨ ꯂꯦꯝꯕꯤꯗꯤ ꯑꯃꯨꯛ ꯍꯟꯅ ꯎꯕ ꯐꯪꯈꯤꯗ꯭ꯔꯦ꯫ ꯆꯌꯣꯜ ꯀꯌꯥ ꯍꯧꯈ꯭ꯔꯦ꯫ ꯄꯥꯊꯧꯒꯤ ꯃꯇꯨꯡꯗ ꯂꯥꯟꯃꯤ ꯀꯌꯥꯅ ꯀꯣꯏꯁꯦꯟ ꯁꯦꯟꯅꯔꯤ꯫ ꯄꯥꯊꯧꯗꯤ ꯑꯉꯥꯎꯕ ꯑꯃꯒꯨꯝꯅ ꯋꯥꯈꯜ ꯆꯣꯏꯗꯨꯅ ꯂꯦꯝꯕꯤ ꯍꯜꯂꯛꯈꯤꯅꯤ ꯍꯥꯏꯗꯨꯅ ꯉꯥꯏꯗꯨꯅ ꯑꯗꯨꯃꯛ ꯂꯩꯍꯧꯔꯝꯃꯤ꯫